ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯆꯦꯅꯦꯜ ꯑꯁꯤꯅ ꯅꯨꯡꯉꯥꯏꯔꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯑꯌꯨꯛꯀꯤ ꯅꯨꯃꯤꯠꯅ ꯆꯤꯡꯗꯣꯜ ꯃꯔꯨꯝꯗꯒꯤ ꯇꯔꯪ ꯇꯔꯪ ꯊꯣꯛꯂꯛꯄ ꯃꯇꯝꯅꯤ꯫ ꯇꯅꯤꯛ ꯍꯧꯗꯣꯡꯅ ꯂꯤꯛꯂꯥ ꯀꯥꯟꯕꯒꯨꯝ ꯈꯣꯡꯀꯥꯞ ꯃꯈꯣꯜ ꯊꯣꯛꯍꯟꯗꯅ ꯀꯥꯜꯂꯒ ꯊꯥꯡꯂꯗꯨꯅ ꯂꯥꯛꯂꯤ꯫ ꯃꯈꯨꯠꯇꯁꯨ ꯈꯥꯎ ꯃꯆꯥ ꯑꯃꯁꯨ ꯄꯥꯏꯔꯤ꯫ ꯑꯁꯨꯝ ꯂꯥꯛꯄꯗ ꯂꯝꯕꯤꯒꯤ ꯅꯥꯀꯜ ꯃꯤꯒꯤ ꯁꯝꯕꯜ ꯁꯌꯥꯗ ꯄꯥꯟꯕ ꯌꯦꯟꯁꯥꯡꯁꯨ ꯃꯟꯗꯨꯅ ꯃꯍꯥꯞꯁꯤꯜꯂꯤ ꯃꯥꯒꯤ ꯈꯥꯎ ꯃꯆꯥ ꯑꯗꯨꯗ꯫ "ꯁꯤ ꯑꯣꯏꯔꯗꯤ ꯅꯣꯡ ꯅꯤꯅꯤꯗꯤ ꯀꯩꯊꯦꯜꯗꯒꯤ ꯂꯩꯔꯔꯣꯏꯗꯅ꯫ ꯃꯣꯏ ꯂꯩꯀꯥꯏꯁꯤꯗꯤ ꯁꯝꯕꯜ ꯁꯌꯥꯗ ꯏꯟꯁꯥꯡ ꯌꯥꯝ ꯄꯥꯜꯂꯤꯅ꯫ ꯃꯇꯨꯡꯗꯁꯨ ꯂꯥꯛꯄ ꯌꯥꯏ ꯃꯁꯤꯒꯤ ꯂꯩꯀꯥꯏꯁꯤ꯫" ꯑꯁꯤ ꯍꯥꯏꯗꯨꯅ ꯂꯥꯛꯂꯒ ꯃꯤꯒꯤ ꯏꯪꯈꯣꯜꯗꯒꯤ ꯃꯔꯤ ꯆꯠꯇꯨꯅ ꯁꯝꯕꯜꯂꯣꯝꯗ ꯄꯥꯜꯂꯛꯄ ꯈꯣꯡꯗ꯭ꯔꯨꯝ ꯄꯨꯡꯀꯛ ꯆꯥꯎꯕꯗꯨ ꯇꯨꯃꯤꯟ ꯃꯤꯔꯛ ꯅꯥꯔꯛ ꯌꯦꯡꯗꯨꯅ ꯍꯦꯛꯂꯒ ꯈꯥꯎꯗꯨꯗ ꯍꯥꯞꯆꯤꯜꯂꯤ꯫ "ꯍꯥꯎꯔꯅꯤꯗ ꯈꯣꯡꯗ꯭ꯔꯨꯝꯁꯤꯗꯤ꯫ ꯆꯠꯂꯒꯦ ꯌꯨꯝꯗ꯫" ꯑꯁꯤ ꯍꯥꯏꯗꯨꯅ ꯂꯝꯕꯤꯗ ꯑꯁꯨꯝ ꯂꯥꯛꯄꯗ ꯃꯥꯕꯨ ꯈꯪꯕ ꯅꯨꯄꯥ ꯑꯃꯅ ꯀꯧꯔꯛꯂꯝꯃꯤ꯫ "ꯏꯇꯩꯃ, ꯀꯗꯥꯏꯗ ꯆꯠꯂꯨꯏꯅꯣ?" "ꯍꯩꯃꯥ, ꯃꯨꯖꯥꯎ, ꯅꯪꯗꯤ ꯀꯗꯣꯝꯗ ꯆꯠꯂꯨꯔꯤꯕꯅꯣ? ꯏꯇꯩꯃꯗꯤ ꯑꯁꯤꯗ ꯆꯠꯂꯨꯕꯅꯤꯅꯦ꯫" "ꯃꯔꯨꯞ ꯑꯃ ꯑꯅꯥꯕ ꯍꯪꯕ ꯂꯥꯛꯂꯝꯕꯅꯦ ꯑꯩꯕꯨꯗꯤ, ꯏꯇꯩꯃ꯫ ꯑꯗꯨꯗꯤ ꯏꯇꯩꯃ, ꯅꯅꯥꯎ ꯍꯟꯖꯔꯝꯃꯒꯦ꯫" "ꯍꯣꯏ, ꯍꯣꯏ, ꯍꯣꯏ, ꯍꯜꯂꯝꯃꯣ, ꯍꯜꯂꯝꯃꯣ, ꯃꯨꯖꯥꯎ꯫" ꯊꯦꯡꯂꯕ ꯃꯤꯆꯤꯛ ꯃꯤꯔꯥꯎꯈꯣꯜ ꯇꯥꯗ꯭ꯔꯕ ꯃꯇꯝ ꯑꯗꯨꯗ ꯌꯨꯝ ꯑꯗꯨꯒꯤ ꯌꯨꯝꯕꯨꯔꯦꯝꯕ ꯑꯃꯗꯤ ꯌꯨꯝꯕꯨꯔꯦꯝꯕꯤ ꯑꯣꯏꯔꯤꯕ ꯃꯇꯩ ꯃꯅꯥꯎ ꯑꯅꯤꯗꯣ ꯀꯟꯅ ꯂꯥꯎ ꯈꯣꯡꯗꯨꯅ ꯈꯟꯅꯔꯛꯏ꯫ ꯅꯨꯄꯥ ꯑꯗꯨꯗꯤ ꯌꯨꯁꯨ ꯉꯥꯎꯕꯒꯨꯝ ꯇꯧꯔꯤ꯫ ꯅꯨꯄꯤꯗꯨ ꯀꯞꯂꯗꯨꯅ ꯍꯥꯏꯔꯤ ꯄꯦꯟꯗꯅ, "ꯁꯅꯥꯗꯨꯕꯨ ꯑꯩꯅ ꯄꯤꯒꯦꯅ ꯄꯤꯈꯤꯕ꯭ꯔꯕ? ꯃꯥꯅ ꯎꯄꯥꯏ ꯂꯩꯃꯟꯗꯕꯒꯤ ꯀꯞꯄ ꯍꯣ ꯂꯥꯎꯕ ꯇꯧꯔꯒ ꯍꯥꯏꯕꯗꯨꯗ ꯄꯤꯈꯤꯕ ꯅꯠꯇ꯭ꯔꯕ ꯑꯩꯅ?" "ꯑꯗꯨꯕꯨ ꯍꯥꯏꯕꯅꯤꯅꯦ ꯅꯨꯄꯤ, ꯅꯪ ꯅꯁꯥꯒꯤ ꯑꯁꯦꯡꯕ ꯅꯔꯜꯗꯨ ꯃꯤꯅ ꯋꯥꯏꯒꯦ ꯍꯥꯏꯔꯁꯨ ꯃꯤ ꯃꯁꯛ ꯌꯦꯡꯂꯒ ꯋꯥꯏꯍꯜꯂꯣ ꯍꯥꯏꯕꯅꯤꯅꯦ꯫" "ꯃꯥꯅ ꯇꯝꯕꯤꯔꯝꯗꯅ ꯈꯪꯂꯦꯗꯅ ꯍꯧꯖꯤꯛꯇꯤ ꯑꯩꯁꯨ꯫ ꯃꯇꯨꯡ ꯃꯅꯥꯎ ꯃꯤꯅ ꯋꯥꯏꯒꯦ ꯍꯥꯏꯗꯨꯅ ꯑꯩꯒꯤ ꯃꯤꯃꯥꯡꯁꯤꯗ ꯁꯤꯕ ꯁꯥꯔꯁꯨ ꯄꯤꯔꯔꯣꯏ ꯍꯥꯏꯕ ꯑꯩꯅ꯫" "ꯀꯣꯟꯅ ꯁꯤꯡꯕ ꯕꯨద్ధꯨ ꯀꯧꯋꯦ ꯑꯗꯨꯗꯤ, ꯈꯪꯉꯕ?" "ꯑꯗꯨꯗꯤ ꯅꯪꯅ ꯑꯃ ꯁꯥꯕꯤꯔꯣꯗꯅ ꯁꯅꯥꯗꯣ꯫" ꯑꯁꯨꯛ ꯋꯥꯔꯕ ꯃꯇꯝꯁꯤꯗ ꯁꯅꯥ ꯁꯥꯎ ꯀꯥꯏꯅ꯫ ꯅꯨꯄꯤ ꯅꯪ ꯅꯃꯥꯏ ꯀꯥꯏꯒꯦꯅ ꯍꯧꯔꯤꯔ ꯑꯩꯉꯣꯟꯗ? ꯍꯥ? ꯑꯩꯉꯣꯟꯗ ꯁꯨꯝ ꯇꯥꯏꯅꯔꯤꯁꯤꯕꯨ ꯀꯩꯒꯤꯅꯣꯕ ꯅꯨꯄꯥ ꯅꯪꯅ? ꯑꯩꯅ ꯁꯅꯥꯗꯣ ꯁꯥꯈ꯭ꯔꯤꯗꯣ ꯃꯤꯅ ꯋꯥꯏꯅꯕ꯭ꯔꯕ? ꯅꯠꯇ꯭ꯔꯒ ꯏꯃꯨꯡꯒꯤ ꯋꯥꯔꯕ ꯃꯇꯝꯗ ꯁꯤꯖꯤꯟꯅꯅꯕ꯭ꯔꯣ? ꯑꯩ ꯈꯪꯍꯜꯂꯝꯕꯁꯨ ꯅꯠꯇꯕ꯫ ꯃꯤꯅ ꯇꯨꯝꯅ ꯍꯤꯞꯅꯕ ꯃꯇꯝꯁꯤꯗ ꯅꯪꯅ ꯅꯌꯨ ꯊꯛꯆꯤꯜꯂꯒ ꯇꯧꯔꯤꯁꯦ ꯀꯔꯤꯅꯣꯕ ꯅꯨꯄꯥ? ꯅꯪꯅ ꯁꯨꯃꯥꯏꯅ ꯁꯨꯝ ꯇꯧꯔꯗꯤ ꯑꯩ ꯏꯄꯥꯝ ꯆꯠꯆꯈꯤꯁꯅꯤ ꯅꯪ꯫ ꯆꯠꯂꯨꯅꯦ, ꯆꯠꯂꯨꯅꯦ꯫ ꯉꯝꯅꯤ ꯍꯥꯏꯔꯗꯤ ꯆꯠꯂꯨꯅꯦ꯫ ꯍꯧꯖꯤꯛꯃꯛ ꯆꯠꯂꯣ꯫ ꯑꯩꯅ ꯌꯥꯝ ꯁꯥꯎꯅꯤꯡꯉꯤꯁꯦ ꯑꯇꯩ ꯑꯃꯠꯇꯒꯤ ꯅꯠꯇꯦ꯫ ꯈꯨꯜ ꯂꯩꯀꯥꯏ ꯀꯌꯥꯅꯣ ꯂꯥꯜꯂꯒ ꯁꯅꯥ ꯋꯥꯏꯕ ꯂꯥꯛꯏꯗꯣ꯫ ꯑꯗꯨꯒ ꯁꯅꯥ ꯊꯧꯔꯨꯕ ꯃꯇꯝꯗ ꯇꯥꯍꯧꯔꯦ ꯀꯥꯏꯅ ꯍꯥꯏꯕꯗꯨꯗꯤ ꯀꯅꯥꯒꯤ ꯊꯃꯣꯏꯅ ꯄꯦꯟꯗꯧꯔꯤꯒꯦ? ꯅꯪꯁꯨ ꯈꯜꯂꯨꯅꯦ ꯅꯨꯄꯤ꯫ ꯀꯛꯅꯤꯡꯉꯥꯏ ꯋꯥꯐꯝ ꯌꯥꯎꯗꯦ ꯃꯥꯒꯤ ꯅꯨꯄꯥꯅ ꯍꯥꯏꯔꯤꯕ ꯑꯗꯨꯗ꯫ ꯃꯤꯅꯨꯡꯁꯤ ꯆꯥꯎꯃꯜꯂꯤꯀꯣ ꯅꯪ꯫ ꯅꯪꯅ ꯃꯤꯅꯨꯡꯁꯤ ꯆꯥꯎꯕꯗ ꯏꯃꯨꯡꯁꯤ ꯏꯃꯨꯡ ꯑꯣꯏꯗ꯭ꯔꯦ꯫ ꯏꯃꯥ ꯁꯥꯕꯤ ꯅꯪ ꯀꯥꯎꯕꯗ ꯂꯩꯀꯥꯏ ꯂꯝꯄꯥꯛꯇ ꯇꯥꯅꯤꯀꯣ ꯁꯣꯏꯗꯅ ꯅꯪ꯫ ꯅꯨꯄꯤꯗꯨ ꯃꯄꯤ ꯑꯣꯔꯣ ꯑꯣꯔꯣ ꯇꯥꯕ ꯃꯈꯩ ꯀꯞꯂꯗꯨꯅ ꯄꯦꯟꯗꯅ ꯍꯥꯏꯔꯛꯏ, "ꯃꯈꯣꯏꯒꯤ ꯑꯋꯥꯕꯁꯨ ꯀꯣꯛꯍꯟꯕꯤꯕ, ꯏꯄꯣꯠꯁꯨ ꯃꯥꯡꯕ꯫ ꯁꯤꯗꯩꯗꯤ ꯃꯤꯒꯤ ꯑꯋꯥꯕꯁꯨ ꯎꯔꯔꯣꯏ꯫ ꯑꯩꯒꯤ ꯃꯤꯅ ꯃꯍꯦꯜꯂꯦ, ꯊꯥꯖꯕ ꯃꯥꯡꯍꯟꯕ꯫" ꯁꯤ ꯍꯥꯏꯗꯨꯅ ꯂꯩꯗꯨꯅ ꯌꯦꯡꯊꯣꯔꯛꯄꯗ ꯃꯄꯨꯔꯣꯏꯕꯗꯤ ꯅꯤꯡꯒꯥꯏꯗꯅ ꯇꯨꯝꯂꯒ ꯂꯩꯔꯝꯃꯤ꯫ ꯑꯗꯨꯝꯅ ꯂꯩꯔꯝꯕ ꯑꯗꯨꯗ ꯁꯥꯎꯅꯤꯡꯕ ꯄꯣꯛꯂꯗꯨꯅ, "ꯅꯨꯡꯉꯥꯏꯅ ꯇꯨꯝꯖꯔꯝꯕ ꯏꯆꯦ, ꯃꯌꯨ ꯇꯞ ꯇꯥꯕ ꯃꯈꯩ ꯊꯛꯆꯤꯜꯂꯒ ꯍꯜꯂꯛꯂꯒ ꯈꯠꯅꯕ ꯍꯧꯔꯝꯂꯒ ꯃꯥꯅꯒ ꯅꯨꯡꯉꯥꯏꯅ ꯇꯨꯝꯈꯤꯅꯦꯁꯦ꯫ ꯐꯔꯣꯏꯗꯧꯔꯤ ꯑꯩꯒꯤ ꯅꯨꯄꯥꯁꯤꯁꯨ ꯐꯔꯣꯏꯗꯧꯔꯤꯕ꯫ ꯏꯆꯥ ꯌꯥꯎꯗ꯭ꯔꯤꯉꯩ ꯏꯄꯥꯝꯗ ꯆꯠꯍꯧꯔꯁꯤꯔ ꯈꯪꯗꯦ꯫ ꯆꯔꯥ ꯍꯦꯜꯍꯧꯅꯤ ꯈꯟꯕꯗ ꯑꯃꯨꯛꯁꯨ ꯅꯨꯡꯉꯥꯏꯇꯦ꯫ ꯃꯊꯟꯗ ꯀꯥꯟꯅꯗꯦ, ꯇꯨꯝꯂꯨꯈꯤꯒꯦ꯫ ꯇꯨꯝꯍꯧꯔꯣ ꯅꯪꯗꯤ ꯐꯛꯂꯥꯡꯗꯨꯗ ꯉꯥꯔꯒ꯫" ꯑꯌꯨꯛ ꯑꯉꯟꯕꯗꯅꯤ꯫ ꯃꯤꯅ ꯇꯨꯝꯕ ꯍꯧꯒꯠꯅꯗ꯭ꯔꯤꯉꯩ ꯃꯇꯝ ꯑꯗꯨꯗ ꯁꯨꯃꯥꯡ ꯑꯗꯨꯗ ꯂꯦꯞꯇꯨꯅ ꯂꯥꯛ ꯂꯥꯛꯇꯅ ꯀꯧꯔꯛꯏ ꯅꯨꯄꯤ ꯑꯃꯅ, "ꯇꯅꯤꯛ! ꯇꯅꯤꯛ! ꯇꯥꯕ꯭ꯔꯣ ꯇꯅꯤꯛ? ꯍꯩ ꯇꯅꯤꯛ!" ꯇꯅꯤꯛ ꯎꯏꯔꯨꯝ ꯎꯏꯔꯨꯝ ꯃꯃꯤꯠꯇꯨ ꯄꯥꯡꯅꯤꯡꯗꯅ ꯄꯥꯡꯊꯣꯔꯛꯂꯒ, "ꯍꯣ, ꯀꯅꯥꯅꯣ? ꯅꯣꯡꯉꯥꯜꯂꯕ ꯁꯨꯃꯥꯡꯗꯨꯗ ꯂꯦꯞꯂꯒ ꯎꯔꯥꯎ ꯊꯔꯥꯎꯔꯤꯗꯨꯕꯣ? ꯅꯣꯡꯉꯥꯟꯕꯒ ꯂꯥꯏꯔꯤ, ꯄ꯭ꯔꯞ ꯄ꯭ꯔꯞ ꯊꯣꯛꯂꯛꯎ ꯃꯄꯥꯟꯗ, ꯋꯥꯔꯤ ꯁꯥꯟꯅꯁꯤ ꯂꯥꯎ꯫" ꯈꯣꯟꯖꯦꯜꯗꯨ ꯍꯧꯖꯤꯛꯇ ꯂꯧꯁꯤꯟꯕ ꯉꯝꯂꯛꯏ ꯇꯅꯤꯛ꯫ ꯃꯥꯕꯨ ꯀꯧꯔꯤꯕ ꯅꯨꯄꯤ ꯑꯁꯦ ꯑꯃꯨꯔꯩꯅꯤ ꯍꯥꯏꯕ꯫ ꯑꯃꯨꯔꯩ ꯑꯣꯏꯔꯝꯕ ꯑꯗꯨꯗ ꯅꯣꯛꯁꯤꯟꯅꯗꯨꯅ, "ꯑꯩꯃ, ꯏꯆꯦ ꯑꯣꯏꯔꯦ꯫ ꯉꯥꯏꯍꯥꯛ ꯂꯩꯕꯤꯔꯝꯃꯣ ꯏꯆꯦ, ꯅꯅꯥꯎ ꯊꯣꯛꯆꯔꯛꯂꯒꯦ꯫" "ꯊꯧꯒꯜꯂꯣꯟ ꯕꯦꯕꯥꯔꯒ ꯌꯥꯝ ꯈꯪꯕꯤ ꯍꯩꯕꯤ ꯁꯥꯔꯛꯀꯅꯨ ꯇꯅꯤꯛ, ꯊꯣꯛꯂꯛꯎ ꯂꯥꯎ꯫" ꯇꯅꯤꯛ ꯃꯃꯥꯡ ꯊꯣꯡꯗꯨ ꯍꯥꯡꯂꯒ ꯅꯣꯛꯃꯤ ꯅꯣꯛꯃꯤ ꯅꯣꯛꯁꯤꯟꯅꯗꯨꯅ ꯊꯣꯛꯂꯛꯏ꯫ ꯏꯆꯦ, ꯀꯥꯈꯠꯄꯤꯔꯛꯑꯣ ꯃꯥꯡꯒꯣꯜ ꯁꯣꯝꯗ꯫" ꯑꯃꯨꯔꯩꯗꯨ ꯁꯥꯎꯔꯞꯇꯧꯅ, "ꯍꯥꯏ ꯇꯅꯤ, ꯑꯩꯁꯦ ꯐꯝꯕ ꯂꯥꯛꯄ ꯅꯠꯇꯦ ꯅꯪꯒꯤ ꯌꯨꯝꯁꯤꯗ꯫ ꯑꯩꯒꯤ ꯁꯅꯥꯗꯣ ꯀꯔꯝꯕ ꯃꯇꯝꯗ ꯄꯤꯔꯛꯀꯦ ꯍꯥꯏꯕꯅꯣ? ꯍꯥ? ꯀꯔꯝꯕ ꯃꯇꯝꯗ ꯄꯤꯔꯛꯀꯦ ꯍꯥꯏꯕꯅꯣꯕ ꯅꯪ? ꯅꯪ ꯅꯇꯩꯅ ꯐꯨꯗꯦꯅ ꯈꯥꯛꯂꯦꯕ ꯑꯩꯁꯦ꯫ ꯅꯨꯡꯇꯤꯒꯤ ꯌꯨ ꯊꯛꯆꯤꯜꯂꯒ ꯁꯅꯥꯗꯨꯇ ꯍꯪꯂꯒ ꯂꯩꯔꯦ꯫ ꯑꯩꯁꯨ ꯍꯟꯗꯛꯇꯤ ꯌꯥꯝ ꯋꯥꯔꯦ ꯑꯅꯥ ꯑꯌꯦꯛ ꯃꯌꯥꯝꯁꯤꯅ꯫" "ꯏꯆꯦ, ꯁꯅꯥꯗꯣ ꯇꯥꯍꯧꯔꯦ ꯍꯥꯏꯈ꯭ꯔꯤꯗꯨꯗꯤ ꯑꯩꯅ꯫" "ꯇꯥꯍꯧꯕ ꯇꯥꯍꯧꯗꯕ ꯑꯩ ꯈꯪꯗꯦ ꯇꯅꯤ꯫ ꯑꯩꯉꯣꯟꯗꯒꯤꯗꯤ ꯄꯨꯈꯤꯕꯅꯤ ꯅꯪꯅ꯫ ꯑꯗꯨꯅ ꯉꯝꯅꯕ ꯁꯤꯡꯂꯛꯑꯣ꯫ ꯁꯅꯥꯗꯨꯃꯛ ꯅꯠꯇ꯭ꯔꯒꯁꯨ ꯑꯩꯒꯤ ꯁꯅꯥꯗꯨꯒ ꯃꯥꯟꯅꯕ ꯃꯥꯟ ꯆꯥꯡ ꯑꯃ ꯍꯦꯛꯇ ꯑꯣꯏꯔꯁꯨ ꯌꯥꯏ꯫" ꯑꯀꯟꯕ ꯅꯨꯡꯁꯤꯠ ꯑꯃ ꯁꯤꯜꯂꯛꯂꯗꯤ ꯇꯦꯛꯇꯧꯒꯤ ꯄꯩꯔꯒ ꯂꯩꯔꯕ ꯌꯨꯝꯁꯤꯗ ꯂꯩꯕ ꯑꯩꯅ ꯀꯗꯥꯏꯗꯒꯤ ꯃꯥꯟ ꯆꯥꯡꯅꯣ ꯏꯆꯦ? "ꯑꯗꯨ ꯑꯣꯏꯔꯒꯅ ꯍꯤꯡꯈꯣꯜ ꯃꯆꯦꯠ ꯑꯃ ꯂꯧꯕ ꯇꯥꯔꯦꯗꯅ꯫" ꯇꯅꯤꯛ ꯉꯥꯏꯍꯥꯛ ꯋꯥꯈꯜ ꯇꯧꯔꯗꯨꯅ, "ꯁꯨꯝꯗꯧꯔꯁꯤ ꯏꯆꯦ꯫ ꯑꯩꯒꯤ ꯅꯨꯄꯥꯗꯣ ꯃꯊꯪ ꯊꯥꯗ ꯂꯪꯐꯩꯗꯒꯤ ꯍꯜꯂꯛꯂꯅꯤ꯫ ꯃꯥꯅ ꯄꯨꯔꯛꯄ ꯁꯦꯜꯗꯣ ꯇꯪꯈꯥꯏ ꯑꯃ ꯄꯤꯔꯒꯦ ꯏꯆꯦꯗ꯫ ꯃꯁꯤ ꯅꯠꯇꯕ ꯄꯥꯝꯕꯩ ꯅꯅꯥꯎꯒꯤꯗꯤ ꯂꯩꯖꯗ꯭ꯔꯦ꯫" ꯑꯁꯤ ꯍꯥꯏꯗꯨꯅ ꯀꯞꯁꯤꯟꯅꯔꯝꯃꯤ ꯇꯅꯤꯛ꯫ ꯃꯤꯒꯤ ꯄꯤ ꯎꯕ ꯌꯥꯗꯕꯤ ꯑꯃꯨꯔꯩ ꯑꯗꯨꯅ ꯋꯥ ꯑꯀꯟꯕ ꯍꯥꯏꯒꯦ ꯈꯜꯂꯝꯃꯁꯨ ꯃꯈꯥ ꯇꯥꯅ ꯀꯔꯤꯁꯨ ꯍꯥꯏꯔꯛꯈꯤꯗ꯭ꯔꯦ꯫ "ꯀꯞꯄꯅꯨ ꯌꯥꯔꯦ ꯇꯅꯤꯛ꯫ ꯇꯪꯈꯥꯏꯃꯛ ꯅꯠꯇ꯭ꯔꯕꯁꯨ ꯈꯔ ꯍꯟꯖꯤꯜꯂꯛꯑꯣ ꯅꯪꯒꯤ ꯑꯉꯝꯕ꯫ ꯏꯆꯦ ꯑꯃꯨꯛ ꯍꯟꯈ꯭ꯔꯒꯦꯀꯣ ꯑꯗꯨꯗꯤ꯫" "ꯍꯣꯏ ꯏꯆꯦ, ꯅꯅꯥꯎ ꯎꯄꯥꯏ ꯂꯩꯃꯟꯗꯕꯗꯒꯤ ꯇꯧꯔꯕꯅꯤꯀꯣ ꯏꯆꯦ꯫ ꯂꯥꯏꯕꯛꯅ ꯊꯤꯔꯤꯁꯨ ꯏꯆꯦꯒꯤꯗꯒꯤ ꯍꯜꯂꯛꯂꯒ ꯁꯅꯥꯗꯣ ꯁꯤꯒꯦꯅ ꯄꯨꯊꯣꯛꯄꯗ ꯌꯥꯎꯔꯝꯗꯕꯅꯤ꯫" "ꯑꯗꯨꯗꯤ ꯅꯪꯅ ꯐꯖꯅ ꯄꯨꯗꯕꯒꯤ ꯑꯣꯏꯔꯝꯒꯅꯤ ꯇꯅꯤꯛ꯫" "ꯈꯪꯗ꯭ꯔꯦ ꯏꯆꯦ꯫" "ꯋꯥꯔꯅꯨ, ꯋꯥꯔꯅꯨ꯫ ꯃꯗꯨꯒꯤꯗꯤ ꯅꯇꯩꯅ ꯐꯠꯅ ꯉꯥꯡꯉꯁꯨ ꯏꯆꯦꯅ ꯊꯣꯛꯄ ꯈꯨꯝꯈ꯭ꯔꯒꯦ꯫ ꯑꯗꯣ ꯁꯦꯜ ꯈꯔꯗꯤ ꯍꯟꯖꯤꯜꯂꯛꯎꯀꯣ꯫" "ꯍꯣꯏ ꯏꯆꯦ꯫" ꯑꯃꯨꯔꯩꯗꯨ ꯊꯋꯥꯏꯗꯤ ꯅꯨꯡꯉꯥꯏꯇ꯭ꯔꯕꯅꯤ ꯌꯥꯝꯅ꯫ ꯑꯗꯨꯕꯨ ꯀꯔꯤꯗꯤ ꯎꯄꯥꯏ ꯂꯩ? ꯊꯧꯔꯒ ꯊꯣꯛꯀꯗꯕꯁꯨ ꯂꯩꯇꯕꯅ ꯁꯦꯜ ꯈꯔ ꯍꯟꯖꯤꯜꯂꯛꯎ ꯍꯥꯏꯔꯝꯕ ꯅꯠꯇꯅ꯫ ꯇꯅꯤꯛ ꯍꯧꯖꯤꯛꯇꯗ ꯀꯞꯁꯤꯟꯅꯔꯝꯕꯗꯨ ꯆꯞ ꯂꯦꯞꯄꯤ꯫ "ꯆꯠꯈ꯭ꯔ ꯃꯥꯜꯂꯤꯅꯦ ꯏꯆꯦꯗꯣ꯫ ꯀꯗꯥꯏꯗꯒꯤ ꯄꯤꯅꯣ ꯍꯧꯖꯤꯛ ꯑꯩꯒꯤ ꯃꯤꯠꯇꯒꯤ ꯇꯥꯔꯛꯂꯤꯗꯨꯕꯣ? ꯌꯥꯝ ꯍꯩꯅ ꯇꯥꯔꯛꯑꯦ ꯍꯥꯏ ꯋꯥꯅꯤ꯫ ꯑꯗꯨꯕꯨꯗꯤ ꯇꯅꯤꯛ ꯑꯩꯒꯤ ꯃꯤꯠꯅꯤꯗꯅ꯫ ꯀꯥꯟꯅꯗꯦ, ꯍꯌꯦꯡꯗꯤ ꯃꯅꯤꯡ ꯂꯩꯀꯥꯏꯒꯤ ꯂꯨꯍꯣꯡꯕ ꯑꯃ ꯂꯩꯕꯗꯨꯗ ꯁꯅꯥꯗꯨ ꯆꯤꯜꯂꯒ ꯆꯠꯀꯦ꯫ ꯂꯨꯍꯣꯡꯕ ꯆꯠꯄꯗ ꯁꯦꯠꯅꯕ ꯐꯅꯦꯛ ꯏꯅꯐꯤ ꯋꯥꯏꯔꯨꯈꯤꯒꯦ꯫ ꯀꯅꯥꯗꯒꯤ ꯋꯥꯏꯁꯤꯒꯦ ꯑꯩꯕꯣ? ꯑꯣ, ꯑꯣ, ꯂꯩꯔꯦ, ꯋꯥꯏꯐꯝ ꯂꯩꯔꯦ꯫ ꯁꯦꯜ ꯈꯔ ꯄꯥꯏꯕꯤ ꯃꯧꯅꯥꯎ ꯄꯥꯛꯄꯤꯗꯒꯤ ꯑꯣꯏꯅ ꯋꯥꯏꯔꯨꯔꯒꯦ꯫ ꯃꯥꯒꯤꯗꯤ ꯐꯖ ꯐꯖꯕ ꯃꯈꯜ ꯃꯈꯜ ꯌꯥꯝ ꯂꯩꯔꯝꯒꯅꯤ꯫" ꯑꯁꯤ ꯍꯥꯏꯗꯨꯅ ꯅꯣꯛꯂꯗꯨꯅ ꯏꯃꯨꯡ ꯆꯪꯈ꯭ꯔꯦ ꯇꯅꯤ꯫ ꯊꯣꯏꯕ ꯀꯩꯊꯦꯜꯗꯒꯤ ꯁꯦꯟꯗꯣꯏ ꯈꯣꯝꯂꯨꯔꯒ ꯍꯜꯂꯛꯂꯝꯃꯤ꯫ ꯆꯠꯂꯨꯕꯒꯤ ꯋꯥꯔꯗꯨꯅ ꯃꯥꯡꯒꯣꯜ ꯃꯆꯤꯗꯨꯗ ꯉꯥꯏꯍꯥꯛ ꯄꯣꯊꯥꯏ꯫ ꯄꯥꯛꯄꯤ ꯏꯃꯨꯡꯒꯤ ꯊꯕꯛ ꯏꯪꯈꯥꯡ ꯂꯣꯏꯁꯤꯜꯂꯝꯂꯒ ꯐꯤ ꯁꯥꯒꯦ ꯍꯥꯏꯗꯨꯅ ꯊꯣꯛꯂꯛꯄꯗ ꯃꯥꯒꯤ ꯅꯨꯄꯥꯅ ꯐꯝꯂꯒ ꯂꯩꯔꯝꯕꯗꯨꯗ, "ꯍꯩꯃꯥ! ꯈꯪꯉꯦ ꯃꯣꯏ ꯇꯥꯗ꯫ ꯁꯣꯠ ꯄ꯭ꯔꯦꯛꯀ ꯑꯃꯠꯇ ꯂꯥꯎꯗꯦ ꯍꯥꯏ ꯋꯥꯅꯤ꯫" ꯅꯪ ꯈꯔ ꯈꯪꯒꯟꯕꯗꯨꯗ ꯇꯨꯃꯤꯟꯅ ꯐꯝꯃꯤꯅꯦ꯫ ꯆꯥꯛꯇꯤ ꯂꯣꯏꯔꯕꯣ? ꯂꯣꯏꯔꯦ ꯃꯣꯏ ꯇꯥꯗ꯫ ꯑꯉꯥꯡꯁꯤꯡꯗꯤ ꯀꯗꯥꯏꯗ ꯆꯠꯈ꯭ꯔꯦ? ꯏꯆꯤꯛ ꯆꯤꯛꯏꯅ꯫ ꯏꯅꯦꯝꯄꯣꯛꯀ ꯊꯣꯛꯈꯤꯕꯅꯦ꯫ ꯀꯗꯣꯝꯗ ꯆꯠꯈꯤꯕꯅꯣ ꯍꯥꯏꯕꯗꯤ ꯈꯪꯍꯧꯗ꯭ꯔꯦ ꯑꯩꯁꯨ꯫ ꯊꯦꯡꯅꯔꯝꯗꯦꯅꯦ ꯑꯩꯗꯤ꯫ ꯀꯩꯊꯦꯜꯂꯣꯝꯗ ꯆꯠꯂꯝꯃꯣꯏꯌꯦ ꯃꯣꯏ ꯇꯥꯗ꯫ ꯅꯪꯗꯤ ꯆꯥꯛ ꯆꯥꯔꯕꯣ ꯅꯨꯄꯤ? ꯏꯁ, ꯀꯔꯝꯕ ꯃꯇꯝꯗ ꯃꯣꯏ ꯇꯥꯗ ꯆꯥꯗ꯭ꯔꯤꯉꯩ ꯑꯩ ꯍꯥꯟꯅ ꯆꯥꯛ ꯆꯥꯔꯝꯕ ꯌꯥꯎꯈ꯭ꯔꯒꯦ? ꯍꯩꯃꯥ, ꯑꯗꯨ ꯑꯣꯏꯔꯁꯨ ꯍꯪꯕꯅꯤ ꯅꯨꯄꯤ ꯅꯪꯕꯣ꯫ ꯆꯥꯗ꯭ꯔꯤ꯫ ꯃꯣꯏ ꯇꯥꯗ ꯉꯥꯏꯕ ꯑꯣꯏꯅ ꯐꯤ ꯉꯥꯏꯍꯥꯛ ꯁꯥꯒꯦ ꯈꯜꯂꯒ ꯊꯣꯛꯂꯛꯄꯅꯤ꯫ ꯐꯔꯦ ꯑꯗꯨꯗꯤ꯫ ꯃꯤꯅ ꯁꯦꯟꯗꯣꯏ ꯄꯤꯔꯛꯄ ꯁꯦꯜꯁꯤꯡꯁꯦ ꯍꯥꯟꯅ ꯑꯝꯇ ꯊꯤꯔꯨꯈꯤꯁꯤ꯫ ꯍꯣꯏ, ꯍꯣꯏ꯫ ꯂꯥꯛꯑꯣ, ꯂꯥꯛꯑꯣ, ꯆꯪꯉꯛꯑꯣ꯫ ꯃꯈꯣꯏꯒꯤ ꯀꯥꯗ ꯆꯪꯉꯛꯑꯒ ꯁꯦꯟꯗꯣꯏ ꯄꯤꯔꯛꯄ ꯁꯦꯜꯁꯤꯡꯗꯨ ꯃꯁꯤꯡ ꯊꯤꯔꯝꯃꯤ꯫ ꯊꯤꯕ ꯂꯣꯏꯕꯒ ꯄꯥꯛꯁꯤꯗ ꯍꯥꯞꯆꯤꯜꯂꯒ ꯊꯝꯈꯤꯔꯝꯃꯤ ꯁꯣ ꯂꯣꯟꯁꯤꯜꯂꯒ꯫ ꯄꯥꯛꯄꯤ ꯃꯄꯨꯔꯣꯏꯕꯗ, "ꯃꯊꯪꯒꯤ ꯁꯦꯟꯗꯣꯏ ꯄꯤꯔꯛꯄꯗꯨꯅ ꯕꯥꯖꯤꯒꯤ ꯎꯁꯣꯞ ꯑꯃ ꯀꯠꯂꯁꯤ ꯃꯣꯏ ꯇꯥꯗ꯫" ꯑꯩꯁꯨ ꯈꯜꯂꯝꯕꯅꯤ ꯑꯗꯨꯝꯅ꯫ ꯐꯔꯦ ꯑꯗꯨꯗꯤ ꯆꯥꯛ ꯆꯥꯊꯣꯛꯅꯕ ꯇꯧꯔꯁꯤ꯫ ꯍꯣꯔꯦꯟ ꯏꯅꯦꯝꯄꯣꯛ ꯍꯜꯂꯛꯂꯒ ꯄꯨꯟꯅ ꯋꯥꯔꯤ ꯁꯥꯟꯅꯔꯁꯤ꯫ ꯍꯣꯏ, ꯍꯣꯏ꯫ ꯂꯥꯛꯑꯣ, ꯂꯥꯛꯑꯣ, ꯆꯥꯔꯨꯔꯁꯤ꯫ ꯇꯅꯤꯛ ꯅꯨꯡꯊꯤꯜ ꯅꯨꯡꯁꯥ ꯁꯥꯒꯠꯂꯛꯄ ꯃꯇꯥꯡꯗꯨꯗ ꯃꯌꯨꯝꯗꯒꯤ ꯊꯣꯛꯂꯛꯏ꯫ ꯁꯥꯈ꯭ꯔꯦ, ꯁꯥꯈ꯭ꯔꯦ꯫ ꯅꯨꯡꯁꯥ ꯑꯁꯤꯁꯨ ꯈꯥꯡꯕ ꯂꯥꯛꯄ ꯉꯝꯗ꯭ꯔꯦꯕ ꯇꯧꯔꯤꯁꯦ꯫ ꯄꯥꯛꯄꯤꯗꯨꯅ ꯂꯩꯔꯝꯗꯣꯏꯔꯥ ꯂꯩꯔꯝꯃꯣꯏꯗꯣꯏꯔꯥ ꯈꯪꯗ꯭ꯔꯦ꯫ ꯃꯤꯗꯤ ꯊꯕꯛ ꯐꯕꯤꯅꯤꯗꯣ꯫ ꯂꯥꯏꯕꯛ ꯆꯥꯡ ꯌꯦꯡꯂꯨꯔꯒꯦ ꯍꯦꯛꯇ꯫ ꯎꯆꯤꯟ ꯅꯥꯆꯤꯟ ꯊꯣꯡꯒꯥꯜ ꯐꯥꯎꯗꯤ ꯌꯧꯁꯤꯜꯂꯛꯑꯦꯁꯦ꯫ ꯄꯥꯛꯄꯤꯒꯤ ꯃꯆꯥꯅꯨꯄꯥꯒ ꯃꯆꯥꯅꯨꯄꯤꯒꯗꯣ ꯁꯥꯟꯅꯕ ꯆꯦꯟꯊꯣꯔꯛꯏ꯫ ꯇꯟꯖꯥ ꯆꯥꯔꯦ ꯈꯜꯂꯗꯨꯅ ꯃꯆꯥ ꯑꯅꯤꯗꯨꯗ ꯍꯪꯉꯤ ꯇꯅꯤꯛꯅ, "ꯑꯉꯥꯡ ꯑꯅꯤ, ꯅꯃꯥ ꯂꯩꯍꯧꯕ꯭ꯔꯣ?" ꯄꯣꯏꯔꯩꯇꯣꯟ ꯁꯥꯎꯅ ꯈꯨꯝꯂꯛꯏ, "ꯑꯩꯈꯣꯏꯗ ꯅꯃꯥ ꯀꯧꯕ ꯂꯩꯇꯦ꯫" "ꯍꯩꯃꯥ, ꯅꯃꯥ ꯍꯥꯏꯗꯤ ꯅꯣꯏ ꯏꯃꯥꯗꯣ ꯍꯪꯕꯅꯤ ꯅꯪꯕꯨ ꯑꯉꯥꯡ꯫" "ꯂꯩꯍꯧꯕꯅꯤ ꯁꯛꯊꯤꯕꯤ ꯇꯅꯤꯛ꯫" "ꯀꯩꯗꯧꯍꯧꯏ ꯃꯥꯗꯤ?" "ꯐꯤ ꯁꯥꯍꯧꯕꯅꯦ꯫" "ꯅꯣꯏꯅ ꯀꯗꯥꯏꯗ ꯆꯠꯂꯤꯕ?" ꯊꯣꯏꯕꯤꯆꯥꯅ ꯑꯣꯏꯅ ꯁꯠ ꯈꯨꯝꯂꯛꯏ, "ꯁꯥꯟꯅꯕ ꯆꯠꯂꯤꯅꯤ ꯀꯩꯅꯣ꯫" ꯑꯁꯤ ꯍꯥꯏꯗꯨꯅ ꯃꯈꯨꯠ ꯁꯝꯅꯔꯒ ꯀꯟꯅ ꯆꯦꯟꯈ꯭ꯔꯦ꯫ ꯁꯥꯕꯁꯤꯗ ꯇꯟꯗ꯭ꯔꯥ ꯈꯪꯗꯦꯅꯦ ꯑꯉꯥꯡꯁꯤꯡꯁꯤꯕꯣ꯫ ꯍꯣꯏꯗ, ꯑꯗꯨꯕꯨꯗꯤ ꯑꯉꯥꯡ ꯑꯣꯏꯔꯤꯉꯩ ꯃꯇꯝ ꯍꯥꯏꯁꯤꯗꯤ ꯑꯋꯥꯕ ꯁꯥꯕꯒ ꯈꯪꯗꯕꯅꯤꯗ꯫ ꯄꯥꯛꯄꯤ ꯂꯪ ꯑꯆꯥꯛꯄ ꯂꯣꯏꯊꯣꯛꯈꯤꯗꯨꯅ ꯂꯪꯆꯥꯛ ꯆꯥꯛꯄ ꯀꯨꯝꯊꯔꯛꯏ ꯌꯣꯡꯈꯝꯗꯒꯤ꯫ ꯅꯨꯡꯉꯥꯏꯔꯀꯥꯟꯁꯤꯗꯅꯦ ꯂꯣꯏꯔꯗꯧꯅꯤ ꯂꯪꯁꯤꯅ ꯍꯦꯛꯇ꯫ ꯂꯪꯆꯥꯛ ꯈꯔ ꯌꯥꯝꯅ ꯁꯦꯝꯂꯒ ꯊꯝꯗ꯭ꯔꯗꯤ ꯌꯥꯔꯔꯣꯏ꯫ ꯃꯌꯥꯝ ꯃꯌꯥꯝ ꯆꯥꯛꯁꯤꯜꯂꯒ ꯊꯝꯅꯕ꯫ ꯃꯣꯏ ꯇꯥꯗꯗ ꯊꯕꯛ ꯀꯣꯝꯕ ꯀꯥꯟꯗ ꯈꯔ ꯀꯛꯄꯤꯌꯨ ꯍꯥꯏꯕꯅꯤ, ꯌꯥꯗꯦ꯫ ꯍꯣꯔꯦꯟꯗꯤ ꯏꯅꯦꯝꯕꯣꯛꯇ ꯍꯥꯏꯒꯦ, ꯈꯔ ꯀꯛꯄꯤꯌꯣꯅ꯫ ꯀꯔꯤꯅꯣꯅꯦ ꯍꯥꯏꯗꯣꯏꯕꯣ ꯄꯥꯛꯄꯤ? ꯍꯩꯃꯥ, ꯏꯆꯦ ꯂꯥꯛꯏꯔꯣ? ꯌꯥꯝ ꯊꯥꯖꯗꯤꯌꯦ꯫ ꯐꯝꯃꯣ ꯂꯥꯛꯑꯣ ꯏꯆꯦ꯫ ꯀꯗꯣꯝ ꯆꯠꯂꯨꯕꯅꯣ ꯏꯆꯦꯕꯣ? ꯅꯪꯒꯤꯗ ꯂꯥꯛꯄꯅꯦ꯫ ꯏꯆꯦ ꯍꯣꯏꯅ ꯅꯅꯥꯎꯕꯨ ꯅꯨꯡꯁꯤꯗꯅ ꯂꯥꯛꯄꯤꯕꯁꯦ ꯅꯅꯥꯎꯗꯤ ꯌꯥꯝ ꯅꯨꯡꯉꯥꯏꯖꯩ ꯏꯆꯦ꯫ ꯑꯩꯁꯨ ꯂꯪꯆꯥꯛ ꯆꯥꯛꯀꯦ ꯇꯧꯔꯝꯃꯤꯅꯦ꯫ ꯂꯪꯆꯥꯛ ꯆꯥꯛꯄꯒ ꯂꯥꯏꯔꯤ, ꯏꯆꯦꯒ ꯋꯥꯔꯤ ꯑꯗꯨꯝ ꯁꯥꯗꯣꯛꯀꯦ꯫ ꯐꯝꯃꯨ ꯂꯥꯎ ꯏꯆꯦ ꯐꯛꯁꯤꯗ꯫ ꯍꯣꯏ, ꯍꯣꯏ꯫ ꯇꯅꯤꯛ ꯐꯛꯇꯨꯗ ꯀꯥꯈꯠꯂꯛꯇꯨꯅ ꯄꯥꯛꯄꯤꯒꯤ ꯃꯅꯥꯛꯇ ꯐꯝꯃꯤ, ꯑꯗꯨꯒ ꯃꯕꯨꯛꯅꯤꯡꯗ ꯈꯜꯂꯤ, "ꯑꯩꯅ ꯂꯥꯛꯂꯤꯁꯦ ꯇꯥꯟ ꯌꯥꯝ ꯆꯥꯔꯦꯅ ꯁꯤꯗꯤ꯫ ꯃꯥꯏ ꯅꯨꯄꯥꯗꯣ ꯂꯩꯇꯕ ꯃꯥꯜꯂꯤ, ꯍꯥꯏꯍꯧꯔꯒꯦ ꯑꯩꯅ ꯍꯥꯏꯅꯤꯡꯕꯁꯤ꯫" ꯄꯥꯛꯄꯤ ꯇꯅꯤꯛꯇ ꯃꯃꯥꯏ ꯑꯣꯟꯁꯤꯜꯂꯛꯂꯒ, "ꯏꯆꯦ, ꯀꯔꯤ ꯂꯩꯔꯒꯦ ꯑꯩꯒꯤꯗ ꯂꯥꯛꯄꯕꯨ ꯏꯆꯦꯅ?" "ꯏꯅꯥꯎ, ꯑꯩꯁꯦ ꯋꯥ ꯑꯃ ꯍꯥꯏꯒꯦꯅ ꯂꯥꯛꯄꯅꯦ ꯏꯅꯥꯎꯗ꯫ ꯑꯗꯨꯕꯨ ꯍꯥꯏꯕ ꯉꯝꯂꯣꯏꯗꯧꯔꯦꯗ, ꯏꯀꯥꯏꯗꯅ ꯏꯆꯦꯗꯤ꯫" "ꯀꯔꯤꯅꯣ ꯍꯥꯏꯌꯨ ꯏꯆꯦ ꯅꯅꯥꯎꯗ꯫ ꯅꯅꯥꯎꯅ ꯃꯇꯦꯡ ꯄꯥꯡꯕ ꯉꯝꯕ ꯑꯣꯏꯔꯒꯗꯤ ꯄꯥꯡꯅꯤꯗꯅ ꯏꯆꯦ꯫" ꯇꯅꯤꯛ ꯏꯀꯥꯏꯕ ꯁꯥꯗꯨꯅ, "ꯄꯥꯛꯄꯤ, ꯏꯆꯦꯁꯦ ꯍꯌꯦꯡ ꯂꯨꯍꯣꯡꯕ ꯑꯃ ꯆꯠꯀꯗꯕ ꯂꯩꯕ, ꯑꯗꯨꯗ ꯁꯦꯠꯅꯕ ꯏꯟꯅꯕ ꯏꯟꯅꯐꯤ ꯐꯅꯦꯛ ꯂꯩꯇꯕ, ꯑꯗꯨꯗ ꯏꯅꯥꯎꯗꯒꯤ ꯋꯥꯏꯒꯦ ꯍꯥꯏꯒꯦꯅ ꯂꯥꯛꯄꯅꯤ꯫" ꯄꯥꯛꯄꯤ ꯃꯥꯗꯤ ꯇꯅꯤꯛꯀꯤ ꯑꯁꯦꯡꯕ ꯃꯒꯨꯟ ꯈꯪꯕ ꯅꯠꯇꯦ, ꯑꯗꯨꯅ ꯍꯔꯥꯎ ꯍꯔꯥꯎ ꯑꯗꯨꯝ ꯈꯨꯝꯂꯛꯏ꯫ "ꯀꯔꯝꯕ ꯐꯅꯦꯛ ꯏꯟꯅꯐꯤꯅꯣ ꯏꯆꯦ? ꯏꯆꯦꯅ ꯋꯥꯏꯒꯦ ꯍꯥꯏꯕꯕꯨ ꯑꯩꯉꯣꯟꯗꯒꯤ?" ꯑꯗꯨꯝꯅꯒ ꯍꯪꯖꯤꯜꯂꯛꯄꯗꯨꯗ ꯃꯥꯅ ꯄꯥꯝꯕꯗꯣ ꯍꯥꯏꯔꯛꯏ ꯇꯅꯤꯛ꯫ "ꯅꯪꯒꯤ ꯃꯔꯥꯛ ꯇꯥꯏꯕꯤ ꯏꯟꯅꯐꯤ ꯑꯉꯧꯕꯗꯨꯒ ꯃꯌꯦꯛ ꯅꯥꯏꯕꯤ ꯐꯅꯦꯛꯇꯨꯒ ꯋꯥꯏꯒꯦ ꯄꯥꯛꯄꯤ꯫ ꯍꯌꯦꯡ ꯂꯨꯍꯣꯡꯕ ꯆꯠꯂꯨꯔꯒ ꯍꯪꯆꯤꯠ ꯊꯤꯜꯂꯛꯀꯦ ꯁꯣꯏꯗꯅ꯫ ꯀꯣꯟꯅ ꯇꯞꯅ ꯊꯤꯜꯂꯛꯑꯁꯨ ꯀꯥꯏꯗꯦꯗ ꯏꯆꯦ꯫ ꯅꯅꯥꯎꯗꯤ ꯍꯧꯖꯤꯛꯃꯛ ꯆꯠꯀꯗꯕꯁꯨ ꯂꯩꯇꯦ꯫" "ꯍꯣꯏ, ꯍꯣꯏ, ꯑꯗꯨꯗꯤ ꯂꯧꯊꯣꯛꯎꯔꯣ꯫ ꯏꯆꯦ ꯂꯥꯛꯂꯤꯉꯩꯁꯤꯗ ꯄꯨꯈ꯭ꯔꯒꯦ꯫" "ꯍꯣꯏ ꯏꯆꯦ, ꯑꯗꯨꯗꯤ ꯑꯩ ꯂꯧꯊꯣꯛꯎꯈꯤꯒꯦꯀꯣ, ꯐꯝꯂꯝꯃꯨꯀꯣ ꯏꯆꯦ꯫" "ꯍꯣꯏ, ꯍꯣꯏ ꯄꯥꯛꯄꯤ꯫" ꯄꯥꯛꯄꯤ ꯎꯄꯨꯗꯒꯤ ꯏꯟꯅꯐꯤꯒ ꯐꯅꯦꯛ ꯃꯌꯦꯛ ꯅꯥꯏꯕꯤꯒꯗꯨ ꯂꯧꯊꯣꯛꯂꯒ ꯄꯨꯊꯣꯔꯛꯂꯦ꯫ "ꯏꯆꯦ, ꯁꯦ, ꯁꯦ, ꯁꯤꯗ ꯂꯩꯔꯦꯁꯦ꯫" "ꯑꯁ, ꯌꯥꯝ ꯅꯨꯡꯉꯥꯏꯔꯦ ꯄꯥꯛꯄꯤ ꯏꯆꯦꯗꯤ꯫ ꯑꯗꯨꯗꯤ ꯏꯆꯦ ꯑꯃꯨꯛ ꯆꯠꯂꯨꯈꯤꯒꯦꯀꯣ꯫ ꯅꯨꯡꯉꯥꯏꯔꯦ, ꯅꯨꯡꯉꯥꯏꯔꯦ ꯏꯆꯦ꯫" "ꯍꯣꯏ, ꯍꯣꯏ ꯏꯆꯦ, ꯅꯅꯥꯎꯁꯨ ꯁꯨꯝ ꯂꯩꯍꯧꯔꯦꯀꯣ ꯏꯆꯦ꯫" "ꯂꯩꯍꯧꯔꯣ, ꯂꯩꯍꯧꯔꯣ꯫ ꯆꯠꯍꯧꯔꯒꯦ ꯃꯥꯒꯤ ꯅꯨꯄꯥꯗꯣ ꯂꯥꯛꯇ꯭ꯔꯤꯉꯩꯁꯤꯗ꯫" ꯑꯁꯤ ꯍꯥꯏꯗꯨꯅ ꯈꯣꯡꯀꯥꯞꯇꯨ ꯂꯥꯎꯅ ꯂꯥꯎꯅ ꯊꯥꯡꯂꯗꯨꯅ ꯊꯣꯛꯂꯛꯏ ꯇꯅꯤꯛ꯫ ꯊꯦꯡꯅꯅꯤꯡꯗꯕ ꯃꯤꯅ ꯍꯦꯟꯅ ꯊꯦꯡꯅꯩ ꯍꯥꯏꯕꯗꯨꯗꯤ ꯊꯣꯡꯒꯥꯜ ꯍꯦꯛ ꯌꯧꯕꯒ ꯊꯣꯏꯕꯒ ꯃꯥꯌꯣꯛꯅꯔꯦ꯫ ꯊꯦꯡꯅꯔꯦꯗꯣ ꯑꯃꯨꯛ, ꯑꯁ, ꯃꯁꯛꯁꯤ ꯎꯅꯤꯡꯗꯦꯅ ꯇꯧꯔꯒ ꯑꯩꯗꯤꯕ꯫ ꯃꯨꯔꯨꯝ ꯃꯨꯔꯨꯝ ꯁꯣꯜꯂꯗꯨꯅ ꯎꯁꯤꯟꯅꯗꯕ ꯁꯥꯗꯨꯅ ꯊꯣꯛꯂꯛꯂꯤ ꯑꯗꯨꯃꯛ꯫ ꯊꯣꯏꯕ ꯃꯥꯁꯨ ꯇꯨꯡ ꯍꯟ ꯍꯟꯗꯨꯅ ꯌꯦꯡꯂꯒ ꯆꯪꯉꯛꯏ ꯉꯥꯡ ꯉꯥꯡꯗꯅ꯫ ꯀꯩꯗꯧꯕ ꯂꯥꯛꯏꯅꯣ ꯁꯤꯅ ꯃꯈꯣꯏꯗ? ꯀꯔꯤ ꯑꯃꯨꯛ ꯋꯥꯏꯕ ꯂꯥꯛꯏꯖꯥꯠꯅꯣ? ꯄꯥꯄꯤ ꯃꯄꯨꯔꯣꯏꯕ ꯆꯪꯂꯛꯄ ꯎꯕꯗ ꯂꯪ ꯆꯥꯛꯂꯝꯕꯗꯨ ꯂꯦꯞꯂꯒ, "ꯍꯟꯕꯤꯔꯛꯑꯕꯣ?" "ꯍꯜꯂꯦ, ꯍꯜꯂꯦ꯫ ꯑꯗꯣ ꯀꯔꯤ ꯍꯥꯏꯔꯝꯃꯤꯅꯣ ꯏꯇꯩꯃ ꯇꯅꯤꯡꯅ?" "ꯍꯣ, ꯍꯌꯦꯡ ꯂꯨꯍꯣꯡꯕ ꯆꯠꯀꯅꯤꯌꯦ ꯏꯆꯦꯁꯦ꯫ ꯑꯗꯨꯗ ꯁꯦꯠꯅꯕꯒ ꯏꯟꯅꯕꯒ ꯂꯩꯇꯦꯅ ꯋꯥꯏꯕ ꯂꯥꯛꯂꯝꯕꯅꯦ ꯑꯩꯉꯣꯟꯗꯒꯤ꯫" "ꯅꯪꯗꯤ ꯂꯨꯍꯣꯡꯕ ꯆꯠꯂꯣꯏꯗ꯭ꯔꯥ ꯍꯥꯏꯁꯦ?" "ꯆꯠꯅꯤ꯫ ꯑꯗꯨ ꯑꯣꯏꯔꯁꯨ ꯑꯩꯒꯤꯗꯤ ꯌꯥꯝ ꯂꯩꯔꯤꯁꯤꯗꯤ꯫" "ꯃꯤꯅꯨꯡꯁꯤ ꯆꯥꯎꯕ ꯁꯥꯗꯅ ꯃꯤꯉꯣꯟꯗ ꯋꯥꯏꯍꯟꯕ꯭ꯔꯕꯨꯅꯦ? ꯃꯥꯡꯖꯅꯤꯀꯣ ꯅꯨꯄꯤ ꯅꯪ, ꯍꯥꯏꯕꯤꯗꯦ ꯍꯥꯏꯅꯤ꯫" "ꯌꯨꯝꯗ ꯂꯥꯛꯂꯒ ꯋꯥꯏꯈꯤꯕꯕꯨ ꯂꯝꯕꯤ ꯂꯝꯈꯥꯡꯗ ꯄꯪꯋꯥꯏ ꯋꯥꯏꯕꯗꯧꯅ ꯀꯔꯤꯒꯤ ꯃꯥꯡꯗꯣꯏꯅꯣ ꯃꯣꯏꯇꯥꯗ?" "ꯃꯤꯅ ꯅꯤꯝꯐꯨꯡ ꯅꯤꯝꯐꯨꯡ ꯈꯔ ꯈꯔ ꯍꯥꯏꯅꯕꯅꯦ ꯑꯁꯤꯒꯤ ꯏꯇꯩꯃꯁꯦ꯫ ꯑꯗꯨꯅ ꯆꯦꯛꯁꯤꯟꯅꯕ ꯍꯥꯏꯕꯅꯦ ꯅꯉꯣꯟꯗ꯫" "ꯄꯛꯆꯔꯅꯤꯅ ꯄꯪꯍꯥꯏ ꯍꯥꯏꯖꯤꯟꯕ ꯑꯣꯏꯔꯝꯅꯤ ꯃꯤꯅ꯫ ꯂꯥꯏꯔꯕꯕꯨ ꯅꯨꯡꯁꯤꯕ ꯀꯅꯥ ꯂꯩꯒꯦ ꯍꯧꯖꯤꯛꯀꯤ ꯃꯇꯝꯗꯕꯣ? ꯃꯊꯧ ꯂꯩꯇꯕ ꯃꯤ ꯈꯛꯇꯅ ꯃꯤꯋꯥ ꯉꯥꯡꯅꯕꯅꯤ꯫ ꯑꯩꯈꯣꯏꯗꯤ ꯊꯕꯛ ꯆꯤꯟꯕꯅꯤꯅ ꯃꯤꯋꯥꯒ ꯉꯥꯡꯅꯕ ꯁꯪꯖꯗꯦ꯫" "ꯃꯕꯨꯛ ꯃꯄꯥꯎ ꯐꯕꯤ ꯅꯨꯄꯤ ꯂꯧꯕꯁꯤꯁꯨ ꯅꯨꯡꯉꯥꯏꯕꯖꯥꯠꯅꯤ꯫ ꯋꯥꯈꯜꯁꯦ ꯁꯥꯟꯇꯤ ꯐꯪꯉꯤ꯫ ꯑꯩꯅꯦ ꯉꯥꯏꯍꯥꯛꯇ ꯄꯣꯊꯥꯔꯨꯈꯤꯒꯦꯀꯣ꯫" "ꯍꯣꯏ, ꯍꯣꯏ꯫" ꯊꯣꯏꯕ ꯏꯃꯨꯡ ꯆꯪꯈ꯭ꯔꯦ꯫ ꯄꯥꯛꯄꯤ ꯃꯥꯗꯤ ꯉꯥꯡ ꯉꯥꯡꯗꯅ ꯂꯪꯆꯥꯛ ꯆꯥꯛꯍꯧꯔꯤ꯫ ꯇꯥꯏꯕꯪ ꯃꯤꯑꯣꯏꯕ ꯑꯩꯈꯣꯏꯗꯤꯅꯦ, ꯃꯤꯋꯥ ꯉꯥꯡꯅꯔꯤꯉꯩ ꯍꯧꯈꯤꯕ ꯃꯇꯝ ꯈꯪꯍꯧꯔꯣꯏꯗꯧꯔꯤꯅꯤ꯫ ꯀꯅꯥꯅ ꯈꯪꯕꯅꯣ, ꯀꯪꯁꯤ ꯁꯤꯔꯒ ꯂꯣꯏꯅ ꯁꯤꯈꯤꯕ꯭ꯔꯥ ꯍꯥꯏꯕꯁꯨ꯫ ꯑꯩꯁꯨ ꯃꯤꯋꯥ ꯉꯥꯡꯅꯕ ꯆꯤꯡꯗꯣꯏꯔꯗꯤ ꯈꯪꯗ꯭ꯔꯦ ꯇꯧꯔꯤꯁꯦ꯫ ꯁꯤ ꯍꯥꯏꯔꯨꯕꯒꯤ꯫ ꯀꯥꯟꯅꯗꯦꯗ, ꯂꯪꯆꯥꯛ ꯑꯗꯨꯝ ꯆꯥꯛꯊꯣꯛꯀꯦ꯫ ꯃꯊꯪꯒꯤ ꯅꯨꯃꯤꯠꯅꯤ꯫ ꯇꯅꯤꯛ ꯋꯥꯏꯔꯨꯕ ꯃꯌꯥꯝꯅ ꯁꯦꯜ ꯄꯥꯏꯕꯤ ꯐꯖꯕꯤ ꯁꯥꯗꯅ ꯃꯆꯨꯝ ꯇꯥꯅ ꯀꯦꯊꯔꯒ ꯂꯨꯍꯣꯡꯕ ꯆꯠꯂꯝꯃꯤ꯫ ꯂꯨꯍꯣꯡꯕ ꯂꯥꯛꯂꯤꯕ ꯃꯌꯥꯝꯗꯨ ꯑꯌꯥꯝꯕꯅ ꯃꯉꯣꯟꯗ ꯂꯣꯏꯅ ꯌꯦꯡꯅꯔꯛꯂꯦ꯫ ꯃꯥꯅ ꯁꯤꯔꯤꯕ ꯁꯅꯥ ꯂꯤꯛꯀꯣꯟ, ꯁꯦꯠꯂꯤꯕ ꯐꯤꯖꯣꯜꯗꯨꯗ꯫ ꯃꯥꯅ ꯁꯦꯠꯂꯤꯕ ꯑꯗꯨꯒꯨꯝꯅ ꯁꯦꯜ ꯄꯥꯏꯕ ꯀꯅꯥꯒꯤ ꯅꯨꯄꯤ ꯐꯥꯎꯕ ꯁꯦꯠ ꯆꯥꯅꯔꯛꯇꯦ꯫ ꯃꯈꯣꯏꯁꯨ ꯏꯀꯥꯏꯕ ꯄꯣꯛꯂꯤꯕꯅꯤ ꯇꯅꯤꯛ ꯎꯕꯗ꯫ ꯂꯨꯍꯣꯡꯕ ꯂꯣꯏꯔꯗꯨꯅ ꯃꯣꯟꯗꯥ ꯌꯥꯝ ꯅꯨꯡꯉꯥꯏꯅ ꯃꯌꯨꯝꯗ ꯍꯜꯂꯛꯏ ꯇꯅꯤꯛ꯫ ꯉꯁꯤꯗꯤ ꯂꯨꯍꯣꯡꯐꯝꯗ ꯂꯥꯛꯄ ꯅꯨꯄꯤ ꯃꯌꯥꯝꯗꯣ ꯑꯩꯕꯨ ꯍꯦꯟꯕ ꯑꯃꯠꯇ ꯌꯥꯎꯔꯛꯇ꯭ꯔꯦꯗꯅ꯫ ꯇꯁ! ꯈꯪꯕ꯭ꯔꯥꯗꯣ? ꯂꯥꯏꯔꯕꯤ ꯇꯅꯤꯛ ꯑꯩꯒꯤ ꯃꯇꯧ ꯀꯅꯥꯅ ꯇꯝꯕ ꯉꯝꯒꯦ? ꯋꯥꯏꯔꯒ ꯑꯩꯅ ꯃꯄꯨ ꯁꯥꯗꯅ ꯁꯦꯠꯂ ꯆꯥꯔꯒ ꯆꯠꯄꯅꯤꯗꯅ꯫ ꯉꯁꯥꯏ ꯏꯆꯦ ꯑꯃꯅ ꯍꯪꯉꯛꯄꯗꯨꯕꯨ ꯀꯔꯤꯕ? "ꯇꯅꯤꯛ, ꯅꯪꯒꯤ ꯁꯅꯥꯗꯨꯗꯤ ꯁꯟ ꯀꯌꯥꯅꯣ? ꯌꯥꯝ ꯐꯖꯩ" ꯀꯥꯏꯅ꯫ ꯑꯩꯅ ꯅꯣꯛꯐꯦꯠ ꯇꯧꯔꯒ, "ꯏꯆꯦ, ꯑꯩꯒꯤ ꯁꯅꯥꯁꯤ ꯏꯌꯥꯝ ꯌꯥꯝꯗꯦꯗ, ꯃꯣꯍꯣꯔ 1.5 ꯈꯛꯇꯅꯤ" ꯍꯥꯏꯕꯗ, ꯃꯥꯅ ꯃꯌꯥ ꯀꯥꯗꯨꯅ ꯉꯛꯈꯤꯕꯗꯣ, ꯑꯁ! ꯑꯩꯗꯤ ꯅꯣꯛꯅꯤꯡꯕꯅ꯫" ꯄꯦꯟꯅ ꯅꯣꯛꯂꯨꯔꯒ ꯍꯟꯊꯔꯛꯄꯗ ꯃꯥꯅ ꯉꯁꯥꯏ ꯂꯣꯟꯁꯤꯜꯂꯒ ꯊꯅꯝꯕ ꯊꯣꯡꯗꯨ ꯍꯥꯡꯂꯒ ꯃꯅꯨꯡꯗ ꯄꯨꯗꯣꯟ ꯊꯥꯟꯕꯒꯤ ꯃꯩꯉꯥꯟ ꯎꯕꯗꯨꯗ ꯄꯤꯁꯨꯝꯒꯗꯨ ꯈꯔ ꯁꯨꯛꯊꯔꯞ ꯇꯧꯅ ꯌꯦꯡꯂꯒ ꯍꯥꯏꯔꯤ, "ꯑꯦ, ꯀꯅꯥꯅꯣ ꯑꯩꯒꯤ ꯏꯃꯨꯡꯗ ꯂꯩꯔꯤꯁꯤꯅ? ꯄꯨꯗꯣꯟꯒ ꯊꯥꯜꯂꯗꯅ꯫ ꯑꯁ, ꯀꯤꯗꯤ ꯀꯤꯖꯈ꯭ꯔꯦꯗ ꯆꯪꯗꯧꯕ ꯑꯩꯕꯣ꯫ ꯃꯤꯒꯤ ꯑꯋꯥꯏꯕ ꯃꯌꯥꯝ ꯑꯃ ꯑꯩꯅ ꯃꯠꯄꯁꯦ ꯁꯤꯖꯤꯜꯂꯒ ꯃꯄꯨ ꯁꯥꯔꯒ ꯆꯠꯂꯨꯕ꯭ꯔꯕꯨ ꯑꯩꯅꯦ ꯉꯁꯤ ꯑꯔꯣꯏꯕ ꯑꯣꯏꯅꯤꯀꯣ꯫" ꯑꯁꯤ ꯍꯥꯏꯗꯨꯅ ꯀꯤꯅ ꯀꯤꯅ ꯈꯣꯡꯊꯥꯡꯒꯗꯨ ꯃꯈꯣꯜ ꯊꯣꯛꯍꯟꯗꯅ ꯆꯪꯁꯤꯜꯂꯛꯏ꯫ ꯊꯣꯡꯖꯤꯟꯗꯨꯗꯒꯤ ꯆꯦꯞꯊꯔꯒ ꯀꯅꯥ ꯂꯩꯔꯤꯕꯅꯣ ꯍꯥꯏꯗꯨꯅ ꯌꯦꯡꯁꯤꯜꯂꯨꯕꯗ, ꯃꯥꯒꯤ ꯅꯨꯄꯤ ꯍꯜꯂꯛꯇ꯭ꯔꯤꯕ ꯖꯥꯠꯂꯥ ꯍꯥꯏꯗꯅ ꯌꯦꯡꯂꯨꯒꯦꯅ ꯊꯣꯛꯂꯛꯄ ꯀꯣꯔꯧꯒ ꯃꯀꯣꯛ ꯃꯀꯣꯛ ꯋꯥꯏꯁꯤꯟꯅꯔꯝꯃꯤ꯫ ꯑꯅꯤꯃꯛꯇꯣ ꯃꯀꯣꯛ ꯄꯥꯏꯗꯨꯅ ꯁꯥꯎꯅ ꯍꯥꯏꯔꯛꯏ, "ꯑꯌꯣ! ꯄꯥꯄꯤ ꯀꯅꯥꯅꯣ? ꯀꯣꯛ ꯀꯥꯏꯔꯦꯅꯦ! ꯅꯋꯥ ꯅꯄꯨꯔꯣꯏꯕ ꯑꯩꯉꯣꯟꯗꯒ ꯄꯥꯄꯤ ꯀꯥꯏꯅꯒ ꯅꯪꯗ ꯍꯥꯠꯂꯒꯦꯗ ꯑꯩ! ꯑꯁ, ꯀꯣꯛꯀꯁꯤ ꯌꯥꯝ ꯅꯥꯔꯦ ꯍꯥꯏꯕꯅꯦ꯫ ꯅꯍꯥꯟꯋꯥꯏ ꯑꯉꯥꯡ ꯑꯣꯏꯔꯤꯉꯩ ꯁꯟꯒꯤ ꯃꯆꯤꯅ ꯋꯥꯏꯈꯤꯕꯗꯣ ꯑꯁꯨꯝꯅꯗꯤ ꯅꯥꯈꯤꯗꯕꯅꯦꯕ꯫" ꯇꯅꯤꯛ ꯃꯄꯨꯔꯣꯏꯕ ꯑꯣꯏꯔꯝꯕꯗꯨꯗ ꯅꯦ ꯍꯦꯛ ꯇꯥꯏ ꯃꯁꯥꯗꯣ꯫ "ꯑꯦ, ꯅꯨꯄꯥ ꯅꯪ ꯑꯣꯏꯔꯦ? ꯑꯩꯗꯤ ꯄꯥꯈꯠꯂꯨꯔꯦ ꯀꯅꯥ ꯀꯅꯥ ꯑꯣꯏꯔꯖꯥꯠꯅꯣꯅ꯫" "ꯅꯨꯡꯁꯤꯠ ꯀꯟꯅ ꯑꯃꯨꯛꯇꯪ ꯁꯤꯜꯂꯛꯄꯗ ꯇꯦꯛ ꯇꯧꯔꯕ ꯌꯨꯝꯁꯤꯗꯕꯨ ꯀꯅꯥꯅ ꯍꯨꯔꯥꯟꯕ ꯆꯪꯉꯛꯀꯅꯤ ꯈꯜꯂꯤꯕ ꯅꯪꯅ?" "ꯑꯗꯨꯏ ꯅꯠꯇꯦꯗ, ꯅꯨꯄꯤ ꯏꯊꯟꯗ ꯂꯩꯍꯧꯕꯁꯤꯗ ꯁꯨꯝ ꯄꯥꯈꯠꯄꯅꯤ꯫" "ꯅꯪꯒꯤ ꯁꯞꯇ꯭ꯔꯗꯨꯗ ꯃꯤꯒ ꯆꯪꯕ ꯉꯝꯂꯣꯏꯀꯣ꯫ ꯑꯗꯣ ꯂꯨꯍꯣꯡꯕ ꯆꯠꯂꯨꯕꯗꯣ ꯀꯕꯣꯛ ꯅꯨꯡꯕꯣꯛꯀ ꯌꯥꯎꯔꯛꯇ꯭ꯔꯣ? ꯆꯥꯒꯦ ꯄꯤꯔꯛꯑꯣ꯫ ꯆꯥꯛ ꯂꯥꯝꯕꯅ ꯁꯤꯗꯧꯔꯦ꯫" "ꯉꯁꯤ ꯂꯥꯛꯅꯤ ꯈꯣꯠꯅꯤꯁꯨ ꯀꯔꯤꯃꯠꯇ ꯄꯥꯎ ꯄꯤꯔꯛꯇꯦ꯫ ꯚꯨꯠ ꯇꯧꯅ ꯅꯨꯃꯤꯗꯥꯡꯁꯤꯗ ꯇꯝꯅꯁꯜꯂꯛꯑꯦꯕ ꯍꯦꯛꯇ꯫" "ꯂꯥꯛꯂꯣꯏꯗꯕꯅꯦ ꯑꯩꯁꯨ ꯉꯁꯤꯁꯦ꯫ ꯊꯕꯛ ꯃꯄꯨꯗꯨꯒ ꯈꯨꯠꯁꯨꯃꯟ ꯄꯤꯗꯕꯒꯤ ꯈꯠꯅꯔ ꯂꯥꯛꯏ꯫" "ꯑꯗꯨꯗꯤ ꯁꯦꯜ ꯄꯨꯔꯛꯇ꯭ꯔꯦ ꯅꯨꯄꯥ?" "ꯄꯨꯔꯛꯇ꯭ꯔꯦ, ꯄꯨꯔꯛꯇ꯭ꯔꯦ꯫ ꯊꯕꯛꯁꯨ ꯆꯠꯂꯔꯣꯏ ꯑꯃꯨꯛ ꯍꯟꯅ꯫ ꯁꯦꯜ ꯌꯥꯝ ꯅꯨꯡꯉꯥꯏꯇꯦ꯫ ꯀꯥꯟꯅꯗꯦ, ꯑꯣꯏꯔꯣꯏꯗꯕ ꯋꯥ ꯉꯥꯡꯗꯨꯅ ꯂꯩꯔꯅꯨ꯫ ꯀꯕꯣꯛ ꯄꯨꯔꯛꯑꯗꯤ ꯄꯤꯔꯛꯑꯣ, ꯆꯥꯒꯦ꯫ ꯆꯥꯛ ꯉꯥꯏꯕ ꯑꯣꯏꯅ꯫" ꯇꯅꯤꯛ ꯁꯦꯡꯒꯥꯎ ꯃꯅꯨꯡꯗꯒꯤ ꯀꯕꯣꯛ ꯈꯣꯏꯗꯨꯝꯗꯨ ꯑꯅꯤ ꯂꯧꯊꯣꯛꯂꯒ ꯄꯤꯔꯛꯏ ꯃꯄꯨꯔꯣꯏꯕꯗ꯫ "ꯁꯦ, ꯁꯦ, ꯁꯤꯗ ꯂꯩꯔꯦꯁꯦ꯫ ꯑꯩꯅ ꯑꯅꯤ ꯂꯧꯁꯤꯜꯂꯛꯄꯅꯤ꯫ ꯀꯕꯣꯛ ꯌꯦꯟꯕꯗꯨꯅꯗꯤꯅꯦ ꯑꯃꯃꯝꯇꯪ ꯌꯦꯟꯕꯅꯤ꯫" "ꯐꯔꯦ, ꯆꯥꯊꯣꯛꯂꯒꯦ ꯑꯅꯤꯗꯣ꯫ ꯆꯪꯉꯣ, ꯆꯪꯉꯣ, ꯅꯐꯤꯗꯣ ꯍꯣꯡꯂꯒ ꯆꯥꯛ ꯊꯣꯡꯉꯨꯔꯣ꯫ ꯑꯩ ꯆꯥꯛ ꯌꯥꯝ ꯂꯥꯝꯃꯦ꯫ ꯉꯁꯥꯏ ꯑꯌꯨꯛꯇꯒꯤꯅꯦ ꯑꯩꯅ ꯆꯥꯛ ꯆꯥꯔꯛꯇ꯭ꯔꯤꯁꯦ꯫" "ꯍꯣꯏ, ꯍꯣꯏ, ꯊꯣꯡꯉꯛꯑꯒꯦ ꯅꯨꯄꯥ꯫" ꯇꯅꯤꯛ ꯂꯨꯍꯣꯡꯕ ꯆꯠꯄꯗ ꯁꯦꯠꯂꯨꯔꯤꯕ ꯐꯤꯖꯣꯜꯗꯨ ꯍꯣꯡꯗꯣꯛꯂꯕ ꯇꯨꯡꯗ ꯁꯅꯥ ꯂꯤꯛꯀꯣꯟꯗꯨ ꯑꯃꯨꯛ ꯑꯃꯃꯝꯇꯪ ꯂꯧꯊꯣꯛꯂꯒ ꯐꯅꯦꯛ ꯃꯔꯛꯇ ꯂꯣꯠꯁꯤꯜꯂꯒ ꯊꯝꯈ꯭ꯔꯦ, ꯃꯥꯒꯤ ꯅꯨꯄꯥꯅ ꯈꯪꯗꯅꯕ꯫ ꯇꯍꯥ ꯇꯍꯥ ꯃꯈꯣꯏꯒꯤ ꯀꯥꯗꯒꯤ ꯑꯃꯨꯛ ꯊꯣꯛꯂꯛꯂꯒ ꯆꯥꯛꯈꯨꯝꯗ ꯆꯪꯗꯨꯅ ꯆꯥꯛ ꯊꯣꯡꯅꯕ ꯍꯣꯠꯅꯈꯤ ꯇꯅꯤꯛ꯫ ꯅꯣꯡ ꯑꯃꯨꯛ ꯉꯥꯟ, ꯅꯨꯃꯤꯠ ꯑꯃꯨꯛ ꯇꯥ ꯇꯧꯕꯅ ꯃꯇꯝ ꯃꯥꯗꯤ ꯍꯧꯖꯤꯟꯈꯤꯕ ꯈꯪꯍꯧꯗꯦ꯫ ꯅꯣꯡꯃ ꯅꯣꯡꯃ ꯍꯧꯈꯤꯕꯅ ꯄꯥꯛꯄꯤꯗꯒꯤ ꯇꯅꯤꯛꯅ ꯏꯅꯐꯤ ꯃꯌꯦꯛ ꯅꯥꯏꯕꯤ ꯋꯥꯏꯈꯤꯕ ꯊꯥ 6 ꯃꯄꯨꯡ 7 ꯆꯪꯉꯛꯂꯦ꯫ ꯄꯥꯛꯄꯤꯗꯤ ꯀꯥꯎꯕꯨ ꯀꯥꯎꯔꯕꯅꯤ ꯋꯥꯏꯈꯤ ꯍꯥꯏꯕ ꯐꯥꯎꯕ꯫ ꯃꯅꯦꯝꯅ ꯉꯁꯤ ꯃꯉꯥꯅꯤ ꯆꯥꯛꯀꯧꯕ ꯑꯃ ꯆꯠꯂꯨꯕꯗ ꯃꯃꯧꯒꯤ ꯐꯤ ꯏꯜꯂꯒ ꯊꯦꯡꯅꯕꯗꯨꯗ ꯃꯌꯨꯝꯗ ꯍꯜꯂꯛꯂꯒ ꯍꯥꯏꯔꯛꯏ, "ꯄꯥꯛꯄꯤ, ꯅꯍꯥꯟꯋꯥꯏ ꯇꯅꯤꯛꯅ ꯋꯥꯏꯈꯤ ꯍꯥꯏꯕ ꯐꯤ ꯐꯅꯦꯛꯇꯣ ꯄꯤꯔꯛꯂꯕ꯭ꯔꯣ?" "ꯑꯦ, ꯏꯃꯥ, ꯑꯩꯗꯤ ꯀꯥꯎꯕꯨ ꯀꯥꯎꯔꯦ, ꯄꯤꯔꯛꯇ꯭ꯔꯤꯌꯦ꯫" "ꯅꯄꯣꯠ ꯆꯦꯛꯁꯤꯟꯈꯤꯗ꯭ꯔꯦꯗ ꯄꯥꯛꯄꯤ ꯅꯪꯁꯦ꯫ ꯆꯠꯂꯨ, ꯂꯧꯔꯨꯆꯣ ꯍꯧꯖꯤꯛꯃꯛ꯫ ꯃꯥꯅꯗꯤ ꯑꯁꯣꯝꯗ ꯃꯥꯅ ꯂꯩꯕ ꯁꯥꯗꯅ ꯂꯣꯏꯍꯧꯔꯦ ꯑꯃꯨꯛꯇꯣꯏꯕ꯫ ꯑꯋꯥꯏꯕꯅ ꯃꯄꯨ ꯁꯥꯏ ꯍꯥꯏꯕꯗꯣ ꯃꯗꯨꯅꯤ꯫ ꯃꯗꯨꯒꯤ ꯇꯅꯤꯛ ꯍꯥꯏꯕꯤꯗꯨꯅ ꯇꯧꯔꯤꯗꯣ꯫ ꯏꯀꯥꯏꯕꯕꯨ ꯑꯣꯈꯥꯛ ꯈꯪꯈꯤꯗ꯭ꯔꯦ ꯍꯥꯏ ꯋꯥꯅꯤ ꯅꯨꯄꯤ ꯑꯃ ꯑꯣꯏꯔꯒ꯫" "ꯏꯃꯥ, ꯑꯩ ꯂꯧꯔꯒꯦ ꯅꯤꯡꯁꯤꯡꯂꯤꯉꯩꯁꯤꯗ꯫" "ꯆꯠꯂꯨ, ꯆꯠꯂꯨ, ꯂꯧꯔꯨꯔꯣ꯫" ꯄꯥꯛꯄꯤ ꯏꯃꯨꯡꯗ ꯆꯪꯂꯒ ꯐꯤ ꯑꯃ ꯁꯤꯜꯂꯒ ꯇꯅꯤꯛꯀꯤ ꯃꯌꯨꯝ ꯇꯝꯅ ꯂꯥꯛꯏ꯫ ꯀꯣꯔꯧꯅ ꯅꯣꯡꯃꯒꯤ ꯇꯦꯛ ꯇꯦꯛ ꯁꯦꯝꯖꯤꯟꯕꯗ ꯃꯥꯒꯤ ꯇꯦꯛ ꯇꯧꯔꯕ ꯌꯨꯝꯗꯨ ꯁꯦꯝꯖꯤꯟꯕ ꯂꯣꯏꯔꯦ꯫ ꯑꯗꯨꯒ ꯑꯃꯅ ꯃꯥꯒꯤ ꯅꯨꯄꯤꯅ ꯈꯪꯅ ꯆꯥꯟꯅꯕ ꯃꯤꯁꯤꯡꯗꯒꯤ ꯋꯥꯏꯔꯒ ꯁꯦꯠꯂꯤ ꯆꯥꯔꯤꯕꯁꯤꯡ ꯃꯥꯗꯤ ꯀꯔꯤꯁꯨ ꯈꯪꯂꯝꯗꯦ꯫ ꯃꯁꯥꯒꯤ ꯑꯔꯩꯕꯅ ꯁꯦꯠꯂꯤ ꯆꯥꯔꯤꯕꯣꯏ ꯅꯤꯡꯏ꯫ ꯂꯪꯐꯩꯗ ꯊꯕꯛ ꯁꯨꯕꯁꯨ ꯆꯠꯈꯤꯗ꯭ꯔꯦ꯫ ꯊꯕꯛ ꯃꯄꯨꯅ ꯁꯦꯜ ꯄꯤꯕꯣꯏ ꯄꯤꯗꯕꯣꯏ ꯇꯧꯕꯗꯨꯗ ꯁꯥꯎꯗꯨꯅ, "ꯋꯥꯏꯅꯦꯍꯦ, ꯌꯨꯝꯊꯛ ꯀꯥꯔꯒ ꯌꯨꯝ ꯁꯦꯝꯖꯤꯟꯕꯁꯤꯁꯨ꯫ ꯃꯤ ꯑꯅꯤ ꯁꯨꯔꯗꯤ ꯐꯕ꯫ ꯇꯅꯤꯛꯇꯨꯅ ꯀꯌꯥꯝ ꯋꯥꯠꯂꯤꯖꯥꯠꯅꯣ ꯍꯜꯂꯛꯇꯧꯕ? ꯀꯨꯏꯗꯤ ꯀꯨꯏꯔꯕꯅꯦ ꯃꯥꯅ ꯀꯩꯊꯦꯜ ꯆꯠꯂꯤꯕꯅꯤ ꯍꯥꯏꯗꯅ ꯆꯠꯈ꯭ꯔꯤꯕꯗꯣ꯫ ꯀꯔꯤꯅꯣ ꯈꯪꯗꯦ, ꯆꯠꯄ ꯋꯥꯈꯥꯛ ꯄꯥꯝꯈ꯭ꯔꯦ ꯑꯩꯒꯤ ꯅꯨꯄꯤꯁꯦ꯫ ꯏꯁꯤꯡ ꯈꯨꯖꯥꯏ ꯑꯃꯇ ꯀꯜꯂꯒ ꯄꯨꯊꯣꯔꯛꯎ ꯍꯥꯏꯗꯧꯁꯦ ꯏꯁꯥꯅ ꯀꯜꯂꯒ ꯊꯛꯆꯕ ꯇꯥꯔꯦꯕ꯫" ꯉꯥꯡ ꯉꯥꯡꯗꯅ ꯏꯁꯤꯡ ꯀꯟꯕ ꯆꯪꯈ꯭ꯔꯦ ꯀꯣꯔꯧ꯫ ꯁꯣꯝꯗ ꯇꯅꯤꯛ ꯃꯥꯗꯤ ꯄꯥꯛꯄꯤꯗꯒꯤ ꯋꯥꯏꯕ ꯐꯅꯦꯛ ꯃꯌꯦꯛ ꯅꯥꯏꯕꯤꯗꯨ ꯐꯤꯒꯦ ꯑꯣꯏꯔꯝꯕꯗꯒꯤ ꯐꯅꯦꯛ ꯐꯤꯒꯦ ꯌꯣꯟꯕꯤꯗꯨꯗ ꯌꯣꯟꯊꯣꯛꯂꯒ ꯃꯗꯨꯗꯒꯤ ꯐꯪꯂꯛꯄ ꯁꯦꯜꯗꯨꯅ ꯁꯦꯟ ꯄꯥꯏꯕꯤ ꯁꯥꯗꯅ ꯌꯦꯟꯁꯥꯡ ꯃꯅꯥ ꯃꯁꯤꯡ ꯃꯌꯥꯝꯒ ꯂꯩꯗꯅ ꯍꯜꯂꯛꯂꯝꯃꯤ꯫ ꯁꯤ ꯃꯉꯥꯏꯗꯅ ꯄꯨꯟꯁꯤ ꯍꯥꯏꯗꯣ, ꯊꯕꯛ ꯁꯨꯔꯒ ꯆꯥꯗ꯭ꯔꯁꯨ ꯃꯤꯒꯤ ꯑꯇꯥꯡ ꯑꯇꯥꯡꯕ ꯐꯤ ꯐꯅꯦꯛ ꯋꯥꯏꯔꯒ ꯌꯣꯟꯊꯣꯛꯂꯒ ꯂꯣꯏꯔꯦ꯫ ꯍꯣꯔꯦꯟꯗꯤ ꯉꯥ ꯑꯗꯨꯝ ꯆꯥꯊꯣꯛꯀꯦꯗ꯫ ꯑꯩꯗꯤ ꯄꯥꯛꯄꯤꯗꯒꯤ ꯋꯥꯏꯕ ꯐꯅꯦꯛꯇꯣ ꯆꯨꯝꯅꯒꯤ ꯃꯌꯦꯛ ꯅꯥꯏꯕꯤ ꯑꯣꯏꯔꯕꯣꯏꯅ ꯈꯜꯂꯨꯔꯒ ꯌꯣꯟꯊꯣꯛꯄ ꯆꯠꯄ ꯀꯥꯟꯗꯗꯤ ꯐꯤꯒꯦ ꯑꯣꯏꯔꯒ ꯂꯩꯔꯝꯃꯦꯗꯅ꯫ ꯂꯥꯏꯕꯛ ꯐꯈ꯭ꯔꯦꯗꯀꯣ ꯇꯅꯤꯛ ꯑꯩꯁꯦ꯫ ꯐꯠꯇꯦꯒꯗꯤ ꯍꯥꯏꯕ ꯌꯥꯔꯣꯏ꯫ ꯍꯣꯔꯦꯟ ꯑꯩꯒꯤ ꯅꯨꯄꯥꯅ ꯍꯪꯉꯛꯑꯒꯅ ꯏꯄꯥꯝꯒꯤ ꯃꯤꯅ ꯂꯩꯔꯒ ꯄꯤꯔꯝꯕꯅꯤ ꯍꯦꯛ ꯈꯨꯝꯂꯒ ꯂꯣꯏꯔꯦ꯫ ꯄꯥꯛꯄꯤ ꯇꯅꯤꯛꯅ ꯋꯥꯏꯈꯤꯕ ꯐꯅꯦꯛ ꯐꯤꯗꯨ ꯄꯤꯔꯛꯇꯕꯒꯤ ꯁꯥꯎꯅꯤꯡꯕꯗꯤ ꯄꯣꯛꯇꯦ, ꯃꯔꯝꯗꯤ ꯇꯅꯤꯛꯇꯤ ꯂꯩꯖꯗꯕꯅꯤꯅ ꯃꯇꯝ ꯈꯔ ꯑꯗꯨꯛ ꯁꯦꯠꯆꯁꯅꯨ ꯈꯟꯗꯣꯛꯏ꯫ ꯑꯗꯨꯕꯨ ꯃꯅꯦꯝꯅ ꯃꯥꯒꯤ ꯁꯥꯗꯨꯅ ꯍꯥꯏꯍꯧꯏ ꯍꯥꯏꯕꯗꯨ ꯇꯥꯕꯗ ꯃꯊꯃꯣꯏꯗ ꯅꯨꯡꯉꯥꯏꯇꯕ ꯈꯔꯗꯤ ꯐꯥꯎꯖꯔꯝꯃꯤ꯫ ꯏꯆꯦꯗꯨꯕꯨ ꯑꯗꯨꯝꯅ ꯍꯦꯛ ꯇꯧꯕ ꯖꯥꯠꯂꯅꯦ? ꯑꯩꯅꯗꯤ ꯌꯥꯝ ꯐꯅ ꯈꯜꯂꯨꯔꯦ꯫ ꯃꯤꯅ ꯃꯥꯕꯨ ꯊꯤꯅ ꯊꯤꯅ ꯉꯥꯡꯂꯕꯁꯨ ꯑꯩꯅ ꯆꯣꯡꯊꯣꯛꯇꯨꯅ ꯈꯠꯅꯈꯤꯕꯅꯤ ꯃꯥꯒꯤꯗꯃꯛ꯫ ꯃꯌꯨꯝ ꯌꯧꯔꯒ ꯈꯪꯉꯅꯤ ꯑꯗꯨꯕꯨꯗꯤ, ꯑꯁꯦꯡꯕ ꯑꯆꯨꯝꯕꯗꯨ ꯂꯣꯏꯅꯃꯛ꯫ ꯃꯤꯅꯕꯨ ꯍꯥꯏꯖꯤꯟ ꯇꯝꯁꯤꯜꯂꯤꯔꯥ ꯅꯠꯇ꯭ꯔꯒ ꯑꯁꯦꯡꯕ꯭ꯔꯥ ꯍꯥꯏꯕꯗꯣ꯫ ꯉꯥꯡ ꯉꯥꯡꯗꯅ ꯂꯥꯛꯄꯗ ꯐꯤꯒꯦ ꯐꯅꯦꯛ ꯌꯣꯟꯕꯤ ꯑꯍꯟ ꯅꯨꯄꯤ ꯑꯗꯨꯅ ꯀꯧꯁꯤꯜꯂꯛꯏ ꯄꯥꯛꯄꯤꯕꯨ꯫ "ꯍꯥꯏ ꯍꯥꯏ ꯄꯥꯛꯄꯤ, ꯉꯥꯏꯍꯥꯛꯇ ꯆꯪꯉꯛꯑꯝꯈꯣꯍꯦ ꯅꯪꯕꯣ, ꯏꯃꯥꯒꯤ ꯄꯣꯠꯐꯝꯁꯤꯗ꯫" "ꯍꯣꯏ ꯍꯣꯏ ꯏꯃꯥ, ꯆꯪꯉꯛꯀꯦ꯫" ꯐꯤꯒꯦ ꯐꯅꯦꯛ ꯌꯣꯟꯕꯤ ꯅꯨꯄꯤꯗꯨꯅ ꯉꯁꯥꯏ ꯇꯅꯤꯛꯅ ꯌꯣꯟꯊꯣꯛꯂꯝꯕ ꯐꯅꯦꯛꯇꯨ ꯄꯨꯊꯣꯔꯛꯂꯒ, "ꯁꯤꯕꯨ ꯅꯪꯒꯤ ꯐꯤꯒꯦ ꯐꯅꯦꯛꯇꯨ ꯅꯠꯇ꯭ꯔꯣ?" "ꯍꯩꯃꯥ, ꯃꯥꯅꯤꯅꯦ ꯏꯃꯥ, ꯑꯩꯒꯤ ꯎꯄꯨꯗ ꯂꯩꯕ ꯐꯅꯦꯛꯁꯤꯗꯤ ꯏꯃꯥꯒꯤꯗ ꯀꯔꯝꯅ ꯂꯩꯔꯝꯂꯤꯕꯅꯣ ꯁꯤꯗꯤ? ꯉꯁꯥꯏꯇ ꯇꯅꯤꯛ ꯍꯥꯏꯕꯤ ꯃꯧ ꯆꯥꯕꯣꯛꯇꯕꯤꯗꯨꯅ ꯌꯣꯟꯊꯣꯛꯂꯝꯕꯅꯤ꯫" "ꯏꯃꯥ, ꯃꯤꯉꯣꯟꯗ ꯑꯗꯨꯝꯕ ꯋꯥ ꯍꯥꯏꯕ ꯍꯧꯅꯗꯦꯗ꯫ ꯃꯧ ꯃꯆꯥ ꯅꯪ ꯅꯕꯨꯛ ꯐꯃꯜꯂꯤꯀꯣ, ꯅꯕꯨꯛ ꯐꯃꯟꯕꯒꯤ ꯅꯪꯒꯤ ꯆꯥꯛꯊꯨꯡ ꯐꯪꯖꯔꯣꯏꯍꯦ꯫ ꯍꯥꯏꯕꯤꯗꯦ ꯍꯥꯏꯅꯤ, ꯁꯤꯒꯤ ꯐꯤꯒꯦ ꯐꯅꯦꯛꯁꯦ ꯅꯪꯒꯤ ꯅꯨꯄꯥꯒ ꯅꯍꯥꯟꯃꯨꯛ ꯑꯃ ꯂꯥꯛꯂꯒ ꯂꯩꯈꯤꯕꯗꯨꯗ ꯑꯩꯅ ꯍꯪꯒꯦꯅ ꯊꯝꯕꯤꯕꯅꯤ꯫" "ꯃꯥꯅꯦ, ꯃꯥꯅꯦ ꯏꯃꯥ, ꯐꯅꯦꯛꯁꯤꯕꯨꯗꯤ ꯑꯩꯒꯤꯗꯨꯅꯦ, ꯏꯃꯥꯗꯒꯤ ꯂꯩꯕꯗꯣ ꯑꯩꯈꯣꯏ ꯅꯨꯄꯥꯒ ꯂꯥꯛꯑꯒ꯫" "ꯍꯟꯗꯣꯛꯍꯧꯗꯣꯏꯔꯣ? ꯅꯠꯇ꯭ꯔꯒ ꯌꯣꯟꯊꯣꯛꯈ꯭ꯔꯣꯔꯣ? ꯅꯨꯄꯤ ꯑꯃꯅ ꯈꯔ ꯇꯥꯅ ꯂꯧꯒꯦ ꯍꯥꯏꯔꯝꯃꯤꯅꯦ꯫" "ꯏꯃꯥ, ꯍꯟꯗꯣꯛꯍꯧꯒꯦ꯫ ꯑꯩꯒꯤ ꯅꯨꯄꯥꯅ ꯁꯦꯟꯗꯣꯏ ꯁꯥꯟꯗꯣꯛꯄꯒꯤ ꯑꯍꯥꯟꯕ ꯐꯪꯂꯛꯄ ꯁꯦꯜꯅ ꯂꯩꯕꯤꯈꯤꯕꯅꯦ ꯑꯩꯒꯤꯗꯃꯛꯇ꯫ ꯑꯩꯅꯁꯨ ꯌꯥꯝ ꯅꯨꯡꯁꯤꯅ ꯊꯝꯖꯕꯅꯦ꯫ ꯑꯗꯨꯒꯤꯔꯥ ꯃꯤꯉꯣꯟꯗ ꯋꯥꯍꯜꯂꯤꯗꯣ? ꯍꯧꯖꯤꯛꯀꯤ ꯃꯇꯝꯁꯤꯗꯤ ꯃꯤꯅ ꯃꯤꯕꯨ ꯌꯣꯟꯊꯣꯛꯂꯒ ꯆꯥꯅꯔꯕ ꯃꯇꯝꯅꯤ, ꯑꯗꯨꯅ ꯆꯦꯛꯁꯤꯜꯂꯨꯀꯣ꯫" "ꯏꯃꯥ, ꯑꯩꯒꯤ ꯃꯆꯨ ꯃꯥꯟꯅꯕ ꯑꯅꯤꯁꯨꯕꯗꯨꯗ ꯃꯥꯏ ꯊꯛꯃꯟꯗꯅ ꯁꯤ ꯑꯣꯏꯅ ꯄꯤꯈ꯭ꯔꯤꯕꯖꯥꯠꯅꯦ ꯑꯩꯁꯨ꯫ ꯍꯟꯅꯒ ꯌꯦꯡꯉꯨꯗ꯭ꯔꯤ꯫ ꯑꯩꯈꯣꯏ ꯅꯨꯄꯥꯒ ꯈꯪꯉꯗꯤ ꯍꯥꯠꯀꯦ ꯍꯥꯏꯔꯅꯤ ꯑꯩꯕꯨ꯫" "ꯁꯦ, ꯁꯦ, ꯁꯦ, ꯑꯗꯨꯗꯤ ꯐꯅꯦꯛꯁꯦ ꯄꯨꯈ꯭ꯔꯣ꯫ ꯁꯦꯟꯗꯨꯅ ꯀꯣꯟꯅ ꯇꯞꯅ ꯄꯤꯔꯛꯑꯣ꯫ ꯅꯪꯒꯤ ꯅꯨꯄꯥ ꯈꯪꯂꯛꯑꯗꯤꯅꯦ, ꯅꯪ ꯐꯤꯕꯝ ꯑꯃ ꯇꯥꯅꯤ ꯊꯥꯖꯗ꯭ꯔꯦ꯫" "ꯍꯣꯏ ꯏꯃꯥ, ꯑꯗꯨꯅ ꯇꯧꯔꯁꯤ꯫" ꯄꯥꯛꯄꯤ ꯐꯅꯦꯛꯇꯨ ꯄꯨꯔꯒ ꯂꯥꯛꯂꯦ ꯇꯅꯤꯛꯀꯤ ꯌꯨꯝꯗ꯫ ꯁꯣꯝꯗ ꯇꯅꯤꯛ ꯃꯥꯗꯤ ꯆꯥꯛꯈꯨꯝ ꯃꯥꯡ ꯑꯗꯨꯗ ꯃꯥꯅ ꯂꯩꯔꯛꯄ ꯄꯣꯠꯁꯤꯡꯗꯨ ꯄꯨꯊꯣꯛꯂꯒ ꯃꯥꯒꯤ ꯃꯥꯒꯤ ꯁꯔꯨꯛ ꯈꯥꯏꯗꯣꯛꯇꯨꯅ ꯐꯝꯅꯕ ꯍꯣꯠꯅꯔꯤ꯫ ꯀꯣꯔꯧ ꯆꯥꯛꯈꯨꯝꯗ ꯆꯪꯉꯛꯑꯒ, "ꯀꯗꯥꯏꯗꯒꯤ ꯁꯦꯜꯅ ꯑꯁꯨꯛ ꯌꯥꯝꯕꯁꯤ ꯂꯩꯔꯛꯏꯅꯣ ꯇꯅꯤꯛ?" ꯇꯅꯤꯛ ꯉꯁꯥꯏ ꯃꯥꯅ ꯈꯟꯈꯤꯕ ꯄꯥꯎꯈꯨꯝꯗꯨꯃꯨꯛ ꯄꯤꯔꯛꯏ꯫ "ꯉꯁꯤꯗꯤ ꯏꯊꯥ ꯊꯥꯖꯗꯅ ꯏꯄꯥꯝꯂꯣꯝꯒꯤ ꯃꯤ ꯊꯦꯡꯅꯩꯌꯦ, ꯑꯗꯨꯗ ꯂꯩꯕꯤꯔꯝꯕꯅꯦ꯫" "ꯑꯁꯨꯛ ꯌꯥꯝꯕꯁꯤꯕꯣ? ꯊꯥꯗꯤ ꯊꯥꯖꯈꯤꯗ꯭ꯔꯦꯗ ꯑꯩꯕꯣ꯫" "ꯊꯥꯖꯗ꯭ꯔꯗꯤ ꯍꯪꯂꯨꯁꯤꯔꯣ ꯍꯧꯖꯤꯛꯃꯛ ꯃꯌꯨꯝ ꯆꯠꯂꯒ?" "ꯊꯧ ꯂꯩꯇꯕ ꯃꯤꯅ ꯇꯧꯒꯗꯕ ꯊꯕꯛꯇꯣ ꯇꯧꯅꯨꯀꯣ ꯅꯨꯄꯤ꯫" ꯇꯟꯖꯥꯗꯨꯗ ꯁꯨꯃꯥꯡꯂꯣꯝꯗ ꯃꯤ ꯀꯧꯕ ꯇꯥꯔꯛꯏ꯫ "ꯏꯆꯦ! ꯏꯆꯦ! ꯍꯣ, ꯏꯆꯦ ꯇꯅꯤꯛ!" "ꯃꯄꯥꯟꯗ ꯃꯤ ꯀꯧꯔꯤ ꯃꯥꯜꯂꯦ꯫ ꯑꯝꯇ ꯌꯦꯡꯈꯤꯒꯦ꯫" "ꯍꯣꯏ, ꯍꯣꯏ, ꯑꯩꯁꯨ ꯊꯣꯛꯂꯛꯀꯦ, ꯁꯤ ꯂꯣꯏꯁꯤꯜꯂꯝꯃꯒ꯫" ꯀꯣꯔꯧ ꯊꯣꯛꯂꯛꯂꯒ, "ꯀꯅꯥ ꯍꯪꯕꯅꯣ ꯏꯕꯦꯝꯃ? ꯇꯥꯗ, ꯑꯩ ꯁꯦꯟꯗꯣꯏ ꯆꯥꯕ ꯊꯣꯏꯕꯒꯤ ꯅꯨꯄꯤ ꯄꯥꯛꯄꯤꯅꯦ꯫" "ꯏꯍꯦ, ꯑꯩꯗꯤ ꯃꯁꯛꯀ ꯈꯪꯂꯨꯗ꯭ꯔꯦꯗꯅ꯫ ꯂꯥꯎ, ꯂꯥꯎ, ꯀꯥꯈꯠꯂꯛꯑꯣ꯫ ꯐꯤꯗꯥ ꯁꯣꯝꯗ ꯀꯥꯈꯠꯂꯣ ꯄꯥꯛꯄꯤ꯫" "ꯍꯣꯏ ꯇꯥꯗ꯫ ꯑꯗꯣ ꯏꯆꯦ ꯇꯅꯤꯛꯄꯨ ꯂꯩꯕꯤꯗꯕ꯭ꯔꯣ?" "ꯂꯩ, ꯂꯩ, ꯀꯧꯊꯣꯔꯛꯀꯦ꯫ ꯍꯩ, ꯇꯥꯔꯤꯕ꯭ꯔꯣ ꯅꯨꯄꯤ? ꯄꯥꯛꯄꯤ ꯂꯥꯛꯏꯅꯦ, ꯊꯣꯛꯂꯛꯎꯅꯦ ꯑꯃꯨꯛꯇ꯫" ꯄꯥꯛꯄꯤ ꯄꯜꯂꯛꯄꯗ ꯇꯅꯤꯛ ꯃꯁꯥꯗꯨ ꯁ꯭ꯋꯥꯏ ꯂꯥꯎꯈꯤ꯫ "ꯑꯁ, ꯂꯥꯛꯂ ꯃꯥꯜꯂꯦꯅꯦ ꯑꯃꯨꯛ꯫ ꯐꯤꯒꯦ ꯐꯅꯦꯛꯇꯨ ꯌꯣꯟꯊꯣꯛꯂꯨꯒꯨꯝꯁꯨ ꯇꯧ꯫ ꯑꯩꯗꯤ ꯃꯊꯥ ꯁꯥꯗꯧꯔꯤꯗ ꯑꯣꯟꯊꯣꯛꯅ꯫ ꯉꯁꯤꯗꯤ ꯑꯩꯒꯤ ꯅꯨꯄꯥꯁꯨ ꯂꯩꯒꯨꯝ ꯇꯧ꯫ ꯑꯁ, ꯀꯔꯤ ꯈꯨꯝꯗꯣꯏꯅꯣ ꯑꯩꯕꯣ?" "ꯇꯥꯗ꯭ꯔꯕꯣ ꯅꯨꯄꯤ ꯅꯪꯕꯣ? ꯄꯥꯛꯄꯤ ꯂꯥꯛꯏ, ꯊꯣꯛꯂꯛꯑꯣ ꯍꯥꯏꯕꯅꯤꯅꯦ꯫" "ꯑꯥꯎ, ꯇꯥꯔꯦ, ꯇꯥꯔꯦ, ꯊꯣꯛꯂꯛꯑꯦ꯫ ꯁꯣꯏꯗ꯭ꯔꯦꯗꯅ ꯉꯁꯤꯗꯤ ꯑꯩ꯫ ꯀꯔꯤ ꯈꯨꯝꯁꯤꯒꯦ ꯑꯩꯕꯣ? ꯈꯨꯝꯐꯝꯁꯨ ꯂꯩꯇꯦ꯫ ꯍꯦꯔꯥ, ꯅꯨꯄꯤꯅꯤ ꯀꯩꯅꯣ, ꯑꯩꯅ ꯊꯣꯛꯄ ꯈꯨꯝꯖꯤꯟꯅꯤ ꯍꯦꯛꯇ꯫" "ꯑꯩꯁꯨ ꯅꯣꯏꯗ ꯂꯥꯛꯀꯦ ꯈꯜꯂꯝꯕꯅꯤ꯫ ꯊꯣꯏꯕꯗꯒꯤ ꯁꯦꯜ ꯈꯔ ꯄꯨꯔꯒ ꯆꯥꯎꯊꯣꯛꯄ ꯌꯥꯕ ꯊꯕꯛ ꯑꯃ ꯌꯦꯡꯁꯤꯔꯥ ꯍꯥꯏꯗꯅ꯫ ꯀꯔꯝꯕ ꯃꯇꯝꯗ ꯌꯨꯝꯗ ꯂꯩꯒꯦ ꯃꯥꯕꯨ ꯄꯥꯛꯄꯤ?" "ꯇꯥꯗ, ꯅꯨꯡꯊꯤꯜ ꯇꯥꯂꯛ ꯅꯨꯃꯤꯗꯥꯡꯗꯤ ꯌꯨꯝꯗ ꯂꯦꯡꯗꯅ ꯂꯩꯔꯦ꯫ ꯑꯇꯩ ꯃꯇꯝꯗꯗꯤ ꯈꯥ ꯋꯥꯡ ꯍꯥꯏꯗꯅ ꯁꯦꯟꯗꯣꯏ ꯈꯣꯝꯕ ꯆꯠꯂꯤ꯫" "ꯑꯗꯨꯗꯤ ꯍꯌꯦꯡ ꯍꯦꯛꯇ ꯂꯥꯛꯂꯒꯦ, ꯅꯨꯃꯤꯗꯥꯡ ꯋꯥꯏꯔꯝ꯫" "ꯍꯣꯏ, ꯍꯣꯏ ꯇꯥꯗ, ꯂꯥꯛꯄꯤꯌꯨ꯫" ꯇꯅꯤꯛ ꯎꯄꯥꯏ ꯂꯩꯇꯦ, ꯊꯣꯛꯅꯤꯡꯗ ꯊꯣꯛꯅꯤꯡꯗ ꯊꯣꯛꯂꯛꯂꯦ, ꯅꯣꯛꯇ ꯌꯥꯗꯗꯨꯅ ꯅꯣꯛꯁꯤꯟꯅꯔꯒ, "ꯄꯥꯛꯄꯤ, ꯅꯪ ꯂꯥꯛꯂꯤꯗꯅ?" "ꯍꯣꯏ ꯏꯆꯦ, ꯅꯅꯥꯎ ꯂꯥꯛꯆꯔꯤꯌꯦ꯫ ꯀꯔꯤ ꯂꯩꯔꯦ ꯄꯥꯛꯄꯤ?" "ꯏꯆꯦꯅ ꯊꯥ 6ꯀꯤ ꯃꯃꯥꯡꯗ ꯅꯅꯥꯎꯗꯒꯤ ꯋꯥꯏꯈꯤꯕ ꯏꯟꯅꯐꯤ ꯃꯔꯥꯛ ꯇꯥꯏꯕꯤꯗꯨꯒ ꯐꯅꯦꯛ ꯃꯌꯦꯛ ꯅꯥꯏꯕꯤꯗꯨꯒ ꯂꯧꯒꯦ ꯍꯥꯏꯗꯨꯅ ꯂꯥꯛꯄꯅꯦ꯫ ꯏꯆꯦꯁꯨ ꯊꯤꯟꯕꯤꯔꯛꯇ꯭ꯔꯦ, ꯅꯅꯥꯎꯁꯨ ꯑꯗꯨꯝ ꯀꯥꯎꯔꯦ꯫" ꯇꯅꯤꯛ ꯃꯨꯔꯨꯝ ꯃꯨꯔꯨꯝ ꯁꯣꯜꯂꯤ꯫ "ꯀꯥꯎꯕꯩ ꯀꯥꯎꯕ, ꯑꯗꯨꯝ ꯀꯥꯎꯈ꯭ꯔꯒꯦ ꯍꯥꯏꯗꯤꯅꯤ ꯃꯁꯤꯕꯣ꯫ ꯑꯩꯗ ꯁꯤꯖꯅꯤꯡꯉꯤꯗ ꯁꯩꯇ꯫" ꯄꯥꯛꯄꯤꯗꯤ ꯋꯥ ꯃꯈꯥ ꯁꯝꯊꯗꯨꯅ ꯉꯥꯡꯂꯤ ꯑꯗꯨꯃꯛ꯫ "ꯅꯨꯃꯤꯠꯇꯨꯗ ꯑꯩꯁꯨ ꯃꯨꯟꯅ ꯌꯦꯡꯍꯧꯗ꯭ꯔꯦ꯫ ꯏꯆꯦꯅ ꯋꯥꯏꯈꯤꯕ ꯐꯅꯦꯛꯇꯣ ꯐꯤꯒꯦ ꯐꯅꯦꯛ ꯑꯣꯏꯔꯒ ꯂꯩꯔꯝꯃꯤ꯫" "ꯍꯥ? ꯑꯗꯨꯗꯤ ꯑꯩꯗꯤ ꯈꯪꯗꯦꯅ ꯄꯥꯛꯄꯤ꯫" ꯄꯥꯛꯄꯤ ꯁꯥꯎꯕꯗꯤ ꯌꯥꯝ ꯁꯥꯎꯅꯤꯡꯉꯕꯅꯤ, ꯑꯗꯨꯕꯨ ꯃꯤ ꯁꯤꯡꯕꯒꯤ ꯍꯧꯅꯕꯤ ꯂꯣꯠꯁꯤꯜꯂꯒ, "ꯏꯆꯦꯅ ꯈꯪꯗ꯭ꯔꯁꯨ ꯐꯔꯦ, ꯅꯅꯥꯎ ꯂꯥꯛꯂꯤꯉꯩꯁꯤꯗ ꯄꯨꯖꯈ꯭ꯔꯒꯦ꯫ ꯍꯌꯦꯡꯗꯣ ꯂꯨꯍꯣꯡꯕ ꯑꯃ ꯏꯄꯥꯝꯂꯣꯝꯗ ꯂꯩꯕ, ꯃꯗꯨ ꯆꯠꯄꯗ ꯁꯦꯠꯀꯦ ꯇꯧꯕꯅꯤ꯫" "ꯍꯣꯏ, ꯍꯣꯏ, ꯍꯣꯏ, ꯐꯝꯂꯝꯃꯨ ꯉꯥꯏꯍꯥꯛ, ꯏꯆꯦ ꯂꯧꯊꯣꯛꯂꯨꯒꯦ꯫" "ꯍꯣꯏ ꯏꯆꯦ꯫" ꯀꯣꯔꯧ ꯃꯥꯗꯤ ꯄꯨꯡꯉꯛ ꯉꯛꯂꯦ, ꯃꯥꯒꯤ ꯅꯨꯄꯤꯅ ꯃꯤꯉꯣꯟꯗꯒꯤꯒ ꯋꯥꯏꯔꯒ ꯁꯦꯠꯂꯝꯕ ꯑꯁꯤꯗ꯫ ꯀꯣꯔꯧ ꯐꯝꯂꯝꯕꯗꯒꯤ ꯍꯧꯒꯠꯂꯛꯂꯒ ꯄꯥꯛꯄꯤꯗ ꯑꯣꯟꯁꯤꯟꯗꯨꯅ, "ꯄꯥꯛꯄꯤ, ꯉꯥꯏꯍꯥꯛ ꯐꯝꯃꯨꯈꯣꯀꯣ꯫ ꯇꯥꯗ ꯑꯁ꯭ꯋꯥꯏ ꯐꯥꯎꯕꯗ ꯃꯤ ꯑꯝꯇ ꯎꯅꯔꯨꯒꯦ꯫" "ꯍꯣꯏ, ꯍꯣꯏ ꯇꯥꯗ꯫" ꯇꯅꯤꯛ ꯏꯟꯅꯐꯤ ꯃꯔꯥꯛ ꯇꯥꯏꯕꯤꯗꯨꯈꯛ ꯄꯨꯊꯣꯔꯛꯂꯒ ꯊꯣꯛꯂꯛꯂꯒ, "ꯏꯅꯥꯎ, ꯅꯪꯗꯤ ꯌꯥꯝꯅ ꯂꯩꯕꯅꯤꯅ ꯅꯪꯒꯤ ꯐꯅꯦꯛ ꯐꯤꯒꯦꯗꯣ ꯏꯆꯦ ꯍꯌꯦꯡꯇꯪꯒ ꯋꯥꯏꯖꯈꯤꯒꯦꯗꯅ꯫ ꯐꯤꯁꯤꯕꯨꯗꯤ ꯄꯨꯈ꯭ꯔꯣ ꯉꯁꯤ꯫" "ꯌꯥꯔꯣꯏꯌꯦ ꯏꯆꯦ꯫ ꯏꯆꯦꯅ ꯋꯥꯏꯒꯦ ꯍꯥꯏꯔꯁꯨ ꯌꯨꯝꯗ ꯂꯩꯍꯧꯕ ꯑꯗꯨꯗꯒꯤ ꯋꯥꯏꯕꯤꯔꯣ꯫ ꯐꯤꯒꯦ ꯑꯁꯦꯡꯕꯗꯨꯗꯤ ꯍꯌꯦꯡ ꯁꯦꯠꯇꯣꯏꯅꯦ ꯑꯩꯅ꯫" ꯉꯥꯏꯍꯥꯛ ꯏꯛꯑꯥꯛ ꯏꯛꯑꯥꯛ ꯇꯧꯔꯕ ꯃꯇꯨꯡꯗ ꯑꯁꯦꯡꯕ ꯋꯥꯗꯨ ꯍꯥꯏꯗꯕ ꯌꯥꯗ꯭ꯔꯕꯅ ꯍꯥꯏꯔꯛꯏ, "ꯏꯅꯥꯎ, ꯅꯪꯒꯤ ꯐꯅꯦꯛ ꯐꯤꯒꯦꯗꯣ ꯏꯆꯦꯅ ꯌꯣꯟꯊꯣꯛꯈ꯭ꯔꯦ꯫" ꯋꯥꯗꯨ ꯍꯥꯏꯔꯛꯄꯗ ꯇꯨꯃꯤꯟ ꯑꯁꯥꯎꯕ ꯐꯥꯖꯤꯟꯗꯨꯅ ꯂꯩꯔꯝꯕ ꯄꯥꯛꯄꯤ ꯕ꯭ꯔꯪ ꯁꯥꯎꯒꯠꯂꯛꯂꯒ ꯃꯥꯅ ꯄꯥꯏꯔꯛꯄ ꯐꯅꯦꯛꯇꯨ ꯎꯠꯂꯒ ꯍꯥꯏꯔꯛꯏ, "ꯁꯤꯁꯦ ꯅꯠꯇ꯭ꯔꯣ ꯏꯆꯦꯅ ꯌꯣꯟꯊꯣꯛꯂꯝꯕꯗꯣ?" ꯃꯃꯤꯠ ꯃꯅꯥ ꯊꯛꯀꯠꯈ꯭ꯔꯦ ꯇꯅꯤꯛ ꯃꯥꯗꯤ ꯐꯅꯦꯛꯇꯨ ꯄꯨꯊꯣꯔꯛꯄꯗ ꯄꯥꯛꯄꯤꯅ, "ꯑꯗꯨꯒꯨꯝꯕ ꯂꯤꯆꯠꯄꯨ ꯀꯅꯥꯅ ꯆꯠꯄ ꯍꯧꯅꯒꯦ? ꯃꯤꯒꯤ ꯃꯄꯣꯠꯄꯨ ꯋꯥꯏꯅꯤꯅ ꯋꯥꯏꯈ꯭ꯔꯒ ꯌꯣꯟꯊꯣꯛꯏꯗꯨꯕꯣ? ꯉꯛꯄꯨ ꯉꯛꯏꯅꯦ ꯑꯩꯗꯤ꯫ ꯅꯄꯣꯠꯂꯕꯁꯦ? ꯍꯥ? ꯁꯤꯕꯨ ꯅꯄꯣꯠꯂꯕ?" ꯐꯅꯦꯛꯇꯨ ꯃꯃꯤꯠ ꯃꯌꯥꯗꯨ ꯊꯥꯡꯖꯤꯜꯂꯒ ꯍꯥꯏꯔꯛꯄꯅꯤ ꯄꯥꯛꯄꯤꯅ꯫ "ꯍꯩꯅꯗꯦꯗ ꯏꯅꯥꯎ, ꯃꯤꯠ ꯃꯌꯥꯗ ꯊꯥꯡꯖꯤꯜꯂꯛꯀꯅꯨ꯫ ꯑꯩꯅꯗꯤ ꯏꯋꯥꯅ ꯅꯪꯒꯤ ꯃꯔꯝꯗ ꯃꯤꯅ ꯉꯥꯡꯅꯕꯗꯨ ꯇꯝꯂꯁꯨ ꯊꯥꯖꯈꯤꯗꯕꯅꯤ꯫ ꯑꯗꯨꯕꯨ ꯍꯧꯖꯤꯛꯇꯤ ꯊꯥꯖꯔꯦ꯫ ꯅꯪꯅꯦ ꯅꯪ ꯍꯥꯏꯕꯤꯗꯦ ꯍꯥꯏꯅꯤꯀꯣ꯫ ꯅꯪꯃꯨꯛ ꯇꯧꯉꯝꯕꯤꯁꯤꯕꯨ ꯀꯔꯝꯕ ꯂꯝꯗ ꯂꯩꯔꯝꯒꯗꯒꯦ? ꯍꯦ ꯇꯧꯉꯝꯕꯤ, ꯑꯋꯥꯏꯕꯅ ꯃꯄꯨ ꯁꯥꯕꯤ꯫ ꯉꯛꯏꯀꯣ ꯑꯩ, ꯉꯛꯏ ꯍꯥꯏꯁꯤꯅꯤ꯫ ꯂꯥꯏꯔꯕꯤ ꯅꯨꯄꯤꯁꯤꯗꯤ ꯇꯧꯕ ꯌꯥꯝ ꯉꯝꯕꯖꯥꯠꯅꯤꯀꯣ꯫ ꯃꯤꯒꯤ ꯃꯄꯣꯠ ꯋꯥꯏꯔꯒ, ꯀꯗꯥꯏ? ꯐꯤꯗꯨ ꯄꯤꯔꯛꯑꯣ꯫" ꯑꯁꯤ ꯍꯥꯏꯗꯨꯅ ꯇꯥꯞ ꯃꯨꯜꯂꯤ ꯇꯅꯤꯛꯀꯤ ꯃꯈꯨꯠꯇꯒꯤ꯫ "ꯍꯩꯃꯥ, ꯈꯨꯠꯇꯒꯤꯒ ꯃꯨꯜꯂꯦ꯫" "ꯃꯨꯟꯗ꯭ꯔꯗꯤ ꯀꯩꯅꯣ? ꯅꯪꯅꯦ ꯅꯪ, ꯅꯪ ꯑꯃꯨꯛ ꯍꯟꯅ ꯊꯦꯡꯅꯗꯕ ꯑꯣꯏꯁꯤꯀꯣ ꯅꯪ꯫ ꯑꯩꯒꯤ ꯅꯨꯄꯥꯒ ꯇꯥꯔꯗꯤ ꯅꯪ ꯐꯖꯐꯝ ꯂꯩꯔꯔꯣꯏ꯫ ꯑꯗꯨꯅ ꯉꯁꯤꯒꯤꯗꯤ ꯊꯥꯕꯤꯔꯒꯦ꯫" ꯌꯥꯝ ꯁꯥꯎꯅ ꯊꯣꯛꯈ꯭ꯔꯦ ꯄꯥꯛꯄꯤ꯫ ꯉꯁꯥꯏ ꯃꯈꯩ ꯃꯃꯤꯠ ꯃꯅꯥ ꯊꯛꯀꯠꯇꯨꯅ ꯄꯥꯈꯠꯂꯝꯕꯗꯨ ꯄꯥꯛꯄꯤ ꯆꯠꯈꯤꯕꯗꯒꯤꯗꯤ ꯄꯥꯈꯠꯄ ꯐꯈ꯭ꯔꯦ꯫ "ꯑꯩꯗꯤ ꯃꯁꯦ ꯏꯄꯪ ꯄꯪꯕꯣꯏꯅ ꯈꯜꯂꯨꯕꯅꯦ꯫ ꯌꯥꯝ ꯁꯤꯡ ꯂꯩꯔꯝꯃꯤꯅꯦ꯫ ꯑꯗꯨꯕꯨꯗꯤ ꯁꯦꯟꯗꯣꯏ ꯆꯥꯕ ꯅꯨꯄꯥꯒꯤ ꯅꯨꯄꯤꯅꯤꯅ ꯁꯤꯡꯕꯨꯗꯤ ꯁꯤꯡꯉꯝꯅꯤꯅꯦ꯫ ꯃꯥꯅ ꯍꯧꯖꯤꯛ ꯍꯥꯏꯔꯝꯕꯁꯤꯡꯗꯣ ꯑꯩꯗꯤ ꯂꯣꯏꯅ ꯀꯥꯎꯕꯤꯈ꯭ꯔꯦ꯫ ꯀꯥꯟꯅꯗꯦ꯫ ꯍꯣꯔꯦꯟ ꯅꯨꯃꯤꯗꯥꯡ ꯊꯣꯡꯅꯕ ꯌꯦꯟꯁꯥꯡꯗꯨ ꯁꯦꯝꯂꯨꯈꯤꯒꯦ꯫" ꯑꯁꯤ ꯍꯥꯏꯗꯨꯅ ꯏꯃꯨꯡ ꯆꯪꯈ꯭ꯔꯦ ꯇꯅꯤꯛ꯫ ꯏꯀꯥꯏꯕ ꯅꯥꯏꯗꯦ ꯇꯅꯤꯛ ꯃꯥꯗꯤ꯫ ꯑꯃ ꯂꯣꯏꯕꯒ ꯑꯃ ꯑꯗꯨꯃꯛ ꯇꯧꯔꯝꯃꯤ꯫ ꯃꯤꯒꯤ ꯁꯅꯥ ꯈꯨꯗꯣꯞ ꯋꯥꯏꯔꯕꯁꯨ ꯃꯥꯒꯤꯗꯧꯅ ꯍꯦꯛꯇ ꯊꯝꯗꯣꯛꯏ꯫ ꯃꯄꯨꯗꯨꯅ ꯊꯤꯅ ꯉꯥꯡꯂꯝꯃꯒ ꯍꯟꯈꯤꯕꯁꯨ ꯀꯣꯡꯒꯥꯏꯅꯤ꯫ ꯃꯁꯤꯗ ꯅꯠꯇꯦ, ꯃꯥꯅ ꯋꯥꯏꯔꯨꯕ ꯃꯃꯜ ꯑꯍꯣꯡꯕ ꯄꯣꯠꯁꯛꯄꯨ ꯑꯣꯏꯔꯕꯁꯨ ꯑꯗꯨꯃꯛ ꯊꯝꯗꯣꯛꯏ ꯃꯤꯉꯣꯟꯗ꯫ ꯍꯩꯅꯕꯤ ꯑꯣꯏꯕ ꯍꯥꯏꯕꯗꯣ ꯍꯧꯖꯤꯛꯇꯤ ꯑꯣꯏꯔꯝꯃꯤ꯫ ꯃꯄꯨꯔꯣꯏꯕꯅ ꯍꯥꯟꯅ ꯈꯪꯂꯝꯗ꯭ꯔꯕꯁꯨ ꯍꯧꯖꯤꯛꯇꯤ ꯈꯪꯂꯛꯂꯝꯃꯤ꯫ ꯀꯣꯔꯧ ꯁꯥꯎꯅ ꯆꯪꯉꯛꯏ ꯃꯥꯒꯤ ꯅꯨꯄꯤꯕꯨ ꯀꯧꯔꯗꯨꯅ꯫ "ꯇꯅꯤꯛ! ꯍꯩ ꯇꯅꯤꯛ, ꯇꯥꯔꯤꯕ ꯅꯪ? ꯇꯅꯤꯛ!" ꯇꯅꯤꯛ ꯉꯁꯤꯁꯨ ꯃꯤꯒꯤ ꯁꯅꯥ ꯈꯨꯖꯤ ꯑꯃ ꯋꯥꯏꯒꯦ ꯍꯥꯏꯗꯅ ꯍꯞꯇꯥ ꯑꯃꯒꯤ ꯃꯃꯥꯡꯗ ꯋꯥꯏꯔꯨꯕꯗꯨ ꯉꯁꯤ ꯁꯅꯥ ꯀꯣꯟꯁꯪꯗ ꯆꯠꯇꯨꯅ ꯀꯥꯏꯊꯣꯛꯂꯨꯔꯒ ꯍꯜꯂꯛꯄꯗ ꯉꯥꯏꯔꯤꯕꯅꯤ꯫ ꯁꯦꯜ ꯃꯁꯤꯡ ꯊꯤꯒꯦ ꯍꯥꯏꯗꯨꯅ ꯇꯧꯕꯒ ꯁꯨꯃꯥꯡꯗꯒꯤ ꯃꯥꯒꯤ ꯅꯨꯄꯥꯅ ꯁꯥꯎꯅ ꯃꯥꯕꯨ ꯀꯧꯕꯗꯨ ꯇꯥꯕꯗ ꯃꯉꯛ ꯑꯗꯨ ꯑꯔꯩꯈꯩ ꯁꯥꯡꯗꯣꯛꯂꯒ ꯇꯥꯔꯤ꯫ ꯁꯥꯎꯕ꯭ꯔꯥ ꯁꯥꯎꯗꯕ꯭ꯔꯥ ꯍꯥꯏꯗꯅ ꯃꯌꯦꯛ ꯁꯦꯡꯅ꯫ ꯇꯅꯤꯛ! ꯇꯅꯤꯛ! ꯇꯥꯗ꯭ꯔꯣ ꯅꯪꯕꯨ ꯅꯅꯥꯗꯣ? ꯄꯪꯉꯤꯕ ꯅꯅꯥꯗꯣ ꯄꯪꯍꯜꯂꯨꯔꯣ ꯍꯧꯖꯤꯛ? ꯍꯥ? ꯃꯥꯒꯤ ꯅꯨꯄꯥꯗꯣ ꯁꯥꯎꯔꯦ ꯈꯪꯂꯕꯅ ꯁꯦꯜꯗꯨ ꯐꯤ ꯑꯃꯅ ꯀꯨꯞꯁꯤꯜꯂꯒ ꯊꯅꯝꯂꯒ ꯊꯣꯛꯂꯛꯏ꯫ "ꯑꯩ ꯀꯧꯕ꯭ꯔꯣ ꯅꯨꯄꯥ?" "ꯀꯧꯋꯦ ꯈꯪꯉꯗꯤ ꯀꯣꯛ ꯈꯨꯝꯃꯛꯄ ꯌꯥꯗ꯭ꯔꯣ? ꯍꯥ?" "ꯀꯔꯤꯅꯣ ꯉꯁꯤꯗꯤ ꯌꯥꯝ ꯁꯥꯎꯏꯅ?" "ꯁꯥꯎꯗ꯭ꯔꯗꯤ ꯀꯩꯅꯣ? ꯍꯥ? ꯁꯥꯎꯗ꯭ꯔꯗꯤ ꯀꯩꯅꯣꯕ?" ꯈꯪꯂꯥꯎ ꯂꯥꯎꯈꯠꯂꯛꯏ ꯀꯣꯔꯧ꯫ "ꯈꯪꯉꯤꯍꯦ꯫ ꯀꯩꯅꯣ ꯅꯨꯄꯥ? ꯅꯪꯁꯤꯗꯤ ꯇꯞꯅ ꯉꯥꯡꯕ ꯌꯥꯕꯁꯤꯗꯕ?" "ꯀꯔꯤꯒꯤ ꯇꯞꯅ ꯉꯥꯡꯕꯅꯣ? ꯍꯥ? ꯀꯔꯤꯒꯤ ꯇꯞꯅ ꯉꯥꯡꯕꯅꯣꯕ? ꯃꯁꯤ ꯑꯩ ꯆꯤꯟꯅ ꯉꯥꯡꯕꯁꯤꯅꯗꯤ ꯄꯦꯟꯗ꯭ꯔꯦꯗ ꯑꯩ꯫" ꯑꯁꯤ ꯍꯥꯏꯗꯨꯅ ꯃꯥꯡꯒꯣꯜꯗꯨꯗ ꯀꯥꯈꯠꯂꯛꯂꯒ ꯃꯥꯡꯒꯣꯟꯗ ꯂꯦꯞꯂꯒ ꯂꯩꯔꯤꯕ ꯃꯥꯒꯤ ꯅꯨꯄꯤꯒꯤ ꯃꯅꯥꯗꯨꯗ ꯃꯥꯒꯤ ꯈꯨꯄꯥꯛ ꯑꯆꯧꯕ ꯑꯗꯨꯅ ꯑꯃꯨꯔꯛ ꯈꯪꯊꯥ ꯊꯥꯖꯤꯜꯂꯤ꯫ ꯀꯨꯝꯍꯩ ꯌꯥꯎꯕꯤ ꯅꯨꯄꯤ ꯑꯃꯗꯒꯤ ꯇꯥꯗꯅ ꯀꯞꯁꯤꯟꯅꯕ ꯍꯩꯔꯕꯤ ꯇꯅꯤꯛꯅꯤ꯫ ꯑꯗꯨꯅ ꯀꯞꯁꯤꯟꯅꯔꯛꯏ ꯃꯁꯥ ꯀꯟꯖꯅꯕ꯫ "ꯑꯌꯣ, ꯑꯌꯣ, ꯑꯌꯣ, ꯑꯌꯣ! ꯏꯃꯥ, ꯌꯥꯝ ꯅꯥꯏꯌꯦ꯫ ꯅꯌꯥ ꯅꯨꯄꯥꯅ ꯈꯨꯄꯥꯛꯅ ꯊꯥꯕꯁꯦ ꯑꯃꯨꯛꯇ ꯈꯥꯝꯃꯨ ꯂꯥꯎ ꯅꯆꯥꯕꯨ ꯏꯃꯥ!" ꯀꯣꯔꯧ ꯄꯦꯟꯗꯅ ꯍꯥꯏꯔꯛꯏ꯫ "ꯀꯔꯤꯅꯣꯕ ꯑꯩꯅ ꯊꯕꯛ ꯆꯠꯊꯣꯛꯄꯗ ꯇꯥꯔꯛꯂꯤꯕ ꯄꯥꯎ ꯃꯌꯥꯝꯁꯤꯕꯣ? ꯍꯥ?" ꯇꯅꯤꯛ ꯀꯞꯁꯤꯟꯅꯕꯗꯨ ꯂꯦꯞꯂꯒ, "ꯀꯅꯥꯅ ꯀꯔꯤ ꯇꯝꯁꯤꯜꯂꯛꯏꯅꯣ ꯅꯨꯄꯥ ꯅꯉꯣꯟꯗ?" "ꯇꯝꯁꯤꯜꯂꯛꯄ ꯀꯥꯏꯅ? ꯅꯪꯅ ꯍꯦꯟꯅ ꯈꯪꯂꯤꯕ ꯅꯠꯇ꯭ꯔꯣ? ꯅꯪꯒꯤ ꯅꯨꯄꯥ ꯑꯩꯁꯦ ꯑꯔꯥꯟꯕ ꯇꯧꯕ ꯌꯥꯗꯦ, ꯑꯩꯒꯤ ꯃꯤꯠꯁꯤꯅ ꯎꯗ꯭ꯔꯤꯉꯩ ꯊꯥꯖꯕ ꯅꯨꯄꯥ ꯅꯠꯇꯦꯅ꯫" "ꯑꯗꯨꯒ ꯀꯔꯤꯒꯤ ꯃꯤꯅ ꯍꯥꯏꯔꯛꯂꯒ ꯊꯥꯖꯔꯤꯕ ꯉꯁꯤꯅ?" ꯀꯣꯔꯧ ꯉꯥꯏꯍꯥꯛ ꯈꯜꯂꯒ, "ꯍꯣꯏꯅꯦ, ꯆꯨꯝꯃꯤꯅꯦ꯫ ꯃꯤꯅ ꯑꯩꯉꯣꯟꯗ ꯍꯥꯏꯔꯛꯂꯤꯕ, ꯃꯥꯅ ꯌꯣꯟꯊꯣꯛꯂꯝꯃꯤꯅ ꯎꯠꯂꯛꯏꯕꯁꯤꯡꯗꯣ ꯑꯩꯅ ꯑꯃꯠꯇ ꯎꯗ꯭ꯔꯤꯀꯣ꯫ ꯑꯗꯣ ꯃꯤꯅ ꯍꯥꯏꯅꯕ ꯍꯥꯏꯕꯁꯦ ꯈꯔ ꯃꯈꯩꯗꯤ ꯆꯨꯝꯗꯤ ꯆꯨꯝꯂꯝꯅꯤꯗ꯫ ꯐꯔꯦ, ꯑꯃꯕꯨ ꯑꯣꯏꯔꯕꯁꯨ ꯑꯃꯕꯨ ꯑꯣꯏꯔꯕꯁꯨ ꯉꯁꯤ ꯑꯩꯅ ꯇꯥꯔꯛꯂꯤꯕ ꯄꯥꯎ, ꯃꯤꯅ ꯅꯪꯅ ꯌꯣꯟꯊꯣꯛꯂꯝꯕꯅꯤ ꯍꯥꯏꯗꯅ ꯎꯠꯂꯛꯂꯤꯕꯁꯤꯡꯁꯦ ꯑꯃꯨꯛ ꯍꯟꯅ ꯇꯥꯍꯜꯂꯛꯄ, ꯎꯍꯜꯂꯛꯄ ꯌꯥꯔꯣꯏꯀꯣ꯫" ꯇꯅꯤꯛ ꯑꯐꯕꯤ ꯂꯥꯟꯖꯗꯕꯤ ꯁꯥꯗꯨꯅ ꯃꯉꯛ ꯑꯗꯨ ꯅꯣꯝꯂꯒ, "ꯍꯣꯏ, ꯃꯤꯅ ꯑꯩꯕꯨ ꯀꯜꯂꯛꯇꯅ ꯄꯪꯍꯥꯏ ꯍꯥꯏꯖꯤꯜꯂꯒ, ꯄꯪꯇꯝ ꯇꯝꯁꯤꯜꯂꯒ ꯄꯪꯊꯥ ꯊꯥꯖꯩ ꯅꯨꯄꯥ ꯅꯪꯅ꯫" "ꯍꯣꯏꯁꯦ ꯐꯔꯦ꯫ ꯑꯗꯨꯒ ꯑꯃꯅ, ꯃꯇꯨꯡ ꯑꯩꯅ ꯄꯥꯎꯁꯤ ꯇꯥꯔꯕ, ꯃꯤꯒꯤ ꯃꯄꯣꯠ ꯋꯥꯏꯕ ꯆꯠꯂꯤꯕ ꯅꯈꯣꯡꯗꯨꯒ ꯃꯤꯒꯤ ꯃꯄꯣꯠ ꯌꯣꯟꯊꯣꯛꯂꯤꯕ ꯅꯈꯨꯠꯇꯨꯒ ꯑꯅꯤꯗꯣ ꯊꯨꯗꯦꯛꯀꯅꯤ ꯈꯪ꯫" "ꯏꯃꯥ, ꯌꯥꯝ ꯅꯥꯅꯤꯌꯦ꯫" "ꯑꯩꯅ ꯅꯉꯣꯟꯗ ꯀꯌꯥꯔꯛ ꯍꯥꯏꯗ꯭ꯔꯕ? ꯃꯤꯒꯤ ꯃꯄꯣꯠ ꯋꯥꯏꯒꯅꯨ, ꯅꯪꯒꯤ ꯑꯔꯩꯕꯗꯣ ꯁꯦꯠ ꯆꯥꯎꯅ꯫" "ꯑꯩꯒꯤꯗꯤ ꯂꯣꯏꯅ ꯃꯜꯂꯦ, ꯑꯗꯨꯅ ꯃꯤꯒꯤ ꯋꯥꯏꯕꯅꯤ ꯀꯩꯅꯣ ꯅꯨꯄꯥ꯫" "ꯑꯍꯟꯕ ꯁꯦꯠꯅꯤꯡꯉꯗꯤ ꯅꯪꯁꯨ ꯁꯦꯟ ꯊꯣꯛꯄ ꯊꯕꯛ ꯁꯨꯕ ꯀꯩꯗꯧꯒꯦ? ꯃꯤ ꯈ꯭ꯋꯥꯏꯗꯧꯅ꯫ ꯏꯊꯟꯇꯅ ꯏꯃꯨꯡꯁꯦ ꯄꯨꯅꯕ ꯍꯣꯠꯅꯔꯛꯄꯅꯤꯅꯅꯦ, ꯅꯅꯤꯡ ꯊꯨꯡꯍꯟꯕꯁꯨ ꯉꯝꯗꯦ ꯑꯩꯅ꯫" ꯍꯣꯏ ꯏꯆꯦ, ꯌꯥꯔꯦ, ꯉꯁꯤꯗꯒꯤ ꯋꯥꯏꯔꯔꯣꯏꯒꯦ꯫ ꯐꯔꯦ ꯑꯗꯨꯗꯤ, ꯑꯩ ꯃꯃꯥꯡꯗ ꯂꯪꯐꯩ ꯆꯠꯄ ꯌꯥꯎꯔꯨꯕꯒꯤ ꯁꯦꯜꯗꯣ ꯊꯧꯔꯨꯈꯤꯒꯦ꯫ ꯊꯕꯛ ꯃꯄꯨꯗꯣ ꯍꯜꯂꯛꯑꯦ ꯍꯥꯏꯒꯨꯝ ꯇꯥꯏ꯫ ꯐꯖꯅ ꯅꯤꯡꯊꯤꯖꯅ ꯂꯩꯔꯝꯃꯨꯀꯣ꯫ ꯍꯣꯏ, ꯈꯨꯄꯥꯛ ꯑꯍꯥꯎꯕ ꯑꯃꯁꯨ ꯆꯥꯔꯦ ꯑꯩꯗꯤ꯫ ꯀꯣꯔꯧ ꯉꯁꯤꯗꯤ ꯃꯥꯒꯤ ꯅꯨꯄꯤꯒꯤ ꯑꯁꯦꯡꯕ ꯃꯁꯛ ꯌꯦꯡꯂꯒꯦ ꯍꯥꯏꯗꯨꯅ ꯍꯥꯏꯖꯤꯜꯂꯝꯕꯅꯤ꯫ ꯌꯨꯝꯗꯨꯗꯒꯤ ꯊꯣꯛꯂꯛꯂꯒ ꯁꯝꯕꯜꯂꯩ ꯃꯔꯨꯝꯗ ꯂꯨꯝꯂꯒ ꯂꯩꯈꯤꯔꯝꯃꯤ꯫ ꯉꯁꯤꯗꯤ ꯍꯨꯔꯥꯟꯕꯤ ꯐꯥꯒꯦ ꯈꯪꯉꯤꯗꯅ꯫ ꯇꯅꯤꯛ ꯃꯥꯒꯤ ꯅꯨꯄꯥꯅ ꯍꯥꯏꯔꯝꯂꯤꯕ ꯋꯥꯗꯨꯗ ꯑꯃꯨꯛꯁꯨ ꯀꯤꯖꯕ ꯐꯥꯎꯏ꯫ ꯑꯗꯨꯅ ꯃꯥꯅ ꯋꯥꯏꯔꯨꯕ ꯀꯨꯏꯔꯕ ꯈꯔ ꯂꯩꯔꯤꯕꯗꯨ ꯏꯃꯨꯡꯗꯒꯤ ꯄꯨꯊꯣꯛꯂꯒ ꯊꯣꯛꯂꯛꯏ꯫ ꯁꯤꯁꯦ ꯑꯔꯣꯏꯕ ꯑꯣꯏꯅ ꯌꯣꯟꯊꯣꯛꯂꯨꯔꯒꯦ, ꯑꯗꯨꯒ ꯋꯥꯈꯜ ꯇꯥꯕꯤ ꯁꯥꯗꯨꯅ ꯂꯩꯔꯒꯦ꯫ ꯑꯁꯤ ꯍꯥꯏꯗꯨꯅ ꯊꯣꯡꯗꯨ ꯂꯣꯟꯁꯤꯜꯂꯝꯃꯒ ꯊꯣꯛꯂꯛꯏ ꯇꯅꯤꯛ꯫ ꯀꯣꯔꯧꯁꯨ ꯃꯥꯒꯤ ꯅꯨꯄꯤꯅ ꯆꯠꯂꯤꯕ ꯃꯥꯏꯀꯩ ꯑꯗꯣꯝꯗ ꯇꯞꯂꯤ ꯇꯞꯂꯤ ꯈꯪꯍꯟꯗꯅ ꯏꯟꯅꯗꯨꯅ ꯂꯥꯛꯂꯤ꯫ ꯅꯣ, ꯅꯣ, ꯉꯁꯤꯗꯤ ꯅꯨꯄꯤ ꯑꯃ ꯅꯨꯡꯉꯥꯏꯅꯤꯗꯅ, ꯑꯩꯕꯨ ꯃꯤꯌꯥꯝ ꯃꯥꯡꯗ ꯏꯀꯥꯏꯕ ꯅꯪꯍꯟꯕ꯫ ꯇꯅꯤꯛ ꯑꯁꯨꯝ ꯂꯥꯛꯂꯒ ꯀꯩꯊꯦꯜ ꯄꯨꯂꯛꯇ ꯆꯪꯗꯨꯅ ꯌꯣꯟꯅꯕ ꯀꯟꯅ ꯉꯥꯡꯅꯔꯤ꯫ ꯃꯥꯅ ꯃꯄꯨ ꯁꯥꯗꯨꯅ ꯌꯣꯟꯊꯣꯛꯂꯝꯃꯒ ꯃꯄꯨ ꯑꯁꯦꯡꯕꯅ ꯂꯧꯕ ꯍꯦꯛꯇ ꯂꯥꯛꯄꯗꯨꯗ ꯄꯣꯠꯌꯣꯟꯕꯤ ꯑꯃꯠꯇꯅ ꯂꯧ ꯍꯥꯏꯕ ꯌꯥꯗ꯭ꯔꯦ꯫ ꯄꯣꯠꯌꯣꯟꯕꯤꯁꯤꯡ ꯑꯗꯨꯅ ꯂꯧ ꯍꯥꯏꯕ ꯌꯥꯗꯕꯗꯒꯤꯗꯤ ꯅꯤꯡꯉꯥꯏ ꯁꯪꯗꯥꯅꯩ ꯇꯅꯤꯛꯀ꯫ ꯏꯄꯣꯠ ꯌꯣꯟꯒꯦ ꯍꯥꯏꯔꯒ ꯏꯅꯦ ꯍꯣꯏꯅ ꯌꯥꯗ꯭ꯔꯤꯁꯤꯕꯨ ꯀꯔꯤꯒꯤꯅꯣ ꯏꯅꯦ? ꯍꯣꯡꯅ ꯄꯤꯕꯤꯒꯦ, ꯂꯩꯖꯍꯧ ꯍꯥꯏꯕꯒꯤ ꯋꯥꯅꯤ, ꯌꯥꯗ꯭ꯔꯥ ꯇꯣꯛꯆꯧꯅ꯫ ꯀꯗꯥꯏ ꯄꯤꯔꯛꯑꯣ? ꯇꯥꯞ ꯍꯦꯛꯇ ꯃꯨꯜꯂꯤ ꯇꯅꯤꯛ꯫ ꯄꯣꯠꯌꯣꯟꯕꯤ ꯑꯗꯨꯁꯨ ꯍꯟꯗꯦ ꯈꯨꯝꯂꯛꯏ꯫ ꯅꯪꯒꯤ ꯑꯣꯏꯔꯕꯁꯨ ꯑꯩꯈꯣꯏ ꯂꯩꯍꯧꯕ ꯀꯤꯖꯩꯅꯦ ꯏꯕꯦꯝꯃ ꯇꯅꯤꯛ꯫ ꯅꯪꯅ ꯌꯣꯜꯂꯝꯃꯒ ꯆꯠꯈꯤꯕꯒ ꯃꯄꯨ ꯑꯁꯦꯡꯕ ꯍꯦꯛꯇ ꯂꯥꯛꯏꯅꯦ꯫ ꯑꯗꯨꯅ ꯀꯤꯌꯦ꯫ ꯍꯣꯡꯂꯁꯨ ꯅꯪꯅ ꯌꯣꯟꯊꯣꯔꯛꯄ ꯄꯣꯠ ꯂꯧꯍꯧꯕꯁꯦ꯫ ꯀꯤꯔꯗꯤ ꯇꯣꯛꯑꯣ ꯀꯩꯅꯣ꯫ ꯑꯁꯨꯝꯅ ꯄꯣꯠꯌꯣꯟꯕꯤ ꯑꯗꯨꯒ ꯑꯋꯥꯏ ꯑꯈꯨꯝ ꯇꯧꯗꯨꯅ ꯉꯥꯡꯅꯔꯤꯉꯩ ꯀꯣꯔꯧ ꯃꯉꯛ ꯑꯗꯨ ꯍꯥꯏꯔꯞ ꯆꯦꯞꯊꯔꯗꯨꯅ ꯍꯪꯉꯛꯑꯝꯃꯤ ꯃꯥꯒꯤ ꯅꯨꯄꯤꯗ꯫ ꯃꯤꯅ ꯂꯧꯗ꯭ꯔꯗꯤ ꯑꯩ ꯂꯧꯔꯒꯦꯗꯅ ꯇꯅꯤꯛ꯫ ꯑꯩꯗꯤ ꯈꯪꯗꯦ, ꯅꯪꯗꯤ ꯐꯤꯒ ꯌꯥꯝ ꯂꯂꯣꯜꯂꯝꯃꯤꯅ꯫ ꯇꯅꯤꯛ ꯃꯌꯥ ꯀꯥꯗꯨꯅ ꯌꯦꯡꯉꯤ ꯃꯄꯨꯔꯣꯏꯕꯗ꯫ ꯀꯣꯔꯧ ꯃꯥꯒꯤ ꯅꯨꯄꯤꯒꯤ ꯃꯈꯨꯠ ꯈꯨꯗꯥꯡꯗꯨ ꯄꯥꯏꯗꯨꯅ ꯆꯤꯡꯂꯒ, "ꯂꯥꯎ, ꯂꯥꯎ, ꯂꯥꯎ, ꯅꯪ ꯉꯁꯤꯗꯤ ꯅꯨꯡꯉꯥꯏꯅꯤ꯫ ꯆꯍꯤ ꯀꯌꯥ ꯅꯨꯄꯤ ꯐꯨꯔꯛꯇꯕꯗꯣ ꯉꯁꯤꯗꯤ ꯐꯨꯊꯕ ꯇꯥꯔꯦꯗꯅ, ꯃꯐꯝ ꯈꯪꯅ꯫" ꯇꯅꯤꯛ ꯀꯞꯂꯤ ꯀꯞꯂꯤ ꯇꯧꯔꯗꯨꯅ, "ꯇꯥꯗ, ꯑꯩꯒꯤ ꯅꯠꯇꯦ, ꯃꯤꯒꯤ ꯌꯣꯟꯕꯤꯌꯣꯅ ꯄꯤꯔꯝꯕꯅꯦ꯫ ꯊꯥꯖꯗ꯭ꯔꯒ ꯆꯠꯂꯒ ꯍꯪꯉꯨꯁꯦ ꯍꯧꯖꯤꯛꯃꯛ꯫" "ꯑꯣ, ꯅꯪꯉꯣꯟꯗ ꯌꯣꯟꯕꯤꯌꯨꯅ ꯄꯤꯔꯛꯏꯗꯣ ꯇꯅꯤꯛ ꯍꯥꯏꯕꯤ ꯃꯧ ꯆꯤꯟꯊꯤꯕꯤ ꯑꯗꯨꯅꯔꯥ? ꯍꯥ? ꯉꯁꯥꯏ ꯌꯨꯝꯗꯒꯤ ꯄꯨꯊꯣꯛꯂꯒ ꯊꯣꯛꯈꯤꯕꯗꯨꯕꯨ ꯃꯤꯅ ꯌꯣꯟꯕꯤꯌꯣꯅ ꯄꯤꯔꯛꯄꯅꯤ ꯀꯥꯏꯅ꯫ ꯐꯅ ꯂꯥꯏꯔꯔꯕꯁꯨ ꯑꯩꯅ ꯅꯪꯕꯨ ꯃꯤꯉꯣꯟꯗꯒꯤ ꯍꯪꯒꯥꯝ ꯃꯀꯥ ꯑꯃ ꯍꯪꯍꯟꯕ꯭ꯔꯣ? ꯍꯥ? ꯑꯋꯥ ꯅꯨꯡꯉꯥꯏ ꯇꯥꯊꯣꯛ ꯇꯥꯁꯤꯟ ꯇꯧꯃꯤꯟꯅꯔꯤꯕ ꯅꯋꯥ ꯅꯄꯨꯔꯣꯏꯕ ꯑꯩꯉꯣꯟꯗꯒ ꯃꯤꯅꯝꯗꯅ ꯃꯁꯤ, ꯃꯁꯤ꯫ ꯑꯩ ꯌꯥꯝ ꯄꯦꯜꯂꯛꯇ꯭ꯔꯦꯗ ꯃꯁꯤ꯫ ꯃꯆꯤꯟꯁꯦ ꯊꯥꯖꯤꯟꯕ ꯌꯥꯏ ꯈꯨꯄꯥꯛꯁꯤꯅ ꯃꯁꯤ꯫" ꯑꯁꯤ ꯍꯥꯏꯗꯨꯅ ꯃꯈꯨꯠ ꯑꯣꯏꯗꯨꯅ ꯂꯥꯝꯂꯒ ꯊꯥꯖꯤꯜꯂꯤ ꯃꯥꯒꯤ ꯅꯨꯄꯤꯗ꯫ ꯄꯣꯠꯌꯣꯟꯕꯤ ꯑꯗꯨꯁꯨ ꯃꯥꯒꯤ ꯅꯨꯄꯥꯅ ꯐꯨꯈꯤꯕ ꯎꯕꯗꯨꯗ ꯂꯥꯎꯗꯨꯅ ꯍꯥꯏꯔꯛꯏ, "ꯊꯥꯖꯤꯜꯂꯨ, ꯊꯥꯖꯤꯜꯂꯨ ꯏꯕꯨꯡꯉꯣ, ꯍꯦꯟꯃꯜꯂꯦ ꯃꯗꯨꯒꯤ ꯃꯧꯗꯣ, ꯊꯥꯖꯤꯜꯂꯨ!" ꯂꯝꯕꯤ ꯂꯝꯖꯥꯎ ꯑꯗꯨꯗ ꯁꯥꯎꯅꯤꯡꯕꯒꯤ ꯃꯌꯥꯏꯅ ꯍꯦꯟꯃꯟꯕꯅ ꯃꯥꯒꯤ ꯅꯨꯄꯤꯒꯤ ꯃꯈꯨꯗꯥꯡ ꯄꯥꯏꯗꯨꯅ ꯁꯣꯔꯣ ꯁꯣꯔꯣ ꯆꯤꯡꯂꯤ ꯀꯣꯔꯧꯅ꯫ ꯇꯅꯤꯛ ꯃꯥꯁꯨ ꯀꯞꯇꯨꯅ ꯏꯟꯅꯔꯤ ꯃꯥꯒꯤ ꯅꯨꯄꯥꯒꯤ ꯃꯇꯨꯡ, ꯃꯈꯨꯠꯅꯁꯨ ꯆꯦꯠꯅ ꯀꯣꯜꯂꯤ ꯐꯤ ꯐꯅꯦꯛ ꯈꯔ꯫ ꯌꯨꯝ ꯌꯧꯕꯒ ꯐꯖꯅ ꯐꯨꯊꯔꯦ ꯀꯣꯔꯧꯅ ꯇꯅꯤꯛꯄꯨ꯫ ꯇꯅꯤꯛ ꯃꯥꯒꯤ ꯅꯨꯄꯥꯅ ꯐꯨꯕꯗꯨ ꯈꯥꯡꯕ ꯉꯝꯗ꯭ꯔꯗꯨꯅ, "ꯇꯥꯗ, ꯑꯩ ꯇꯧꯖꯔꯔꯣꯏꯒꯦ, ꯃꯇꯨꯡꯗ ꯑꯩ ꯇꯧꯔꯔꯣꯏꯒꯦꯕ, ꯑꯩꯕꯨ ꯐꯨꯕ ꯇꯣꯛꯄꯤꯔꯣꯕ, ꯑꯩ ꯄꯣꯛꯄꯦꯕ ꯏꯁꯥꯁꯦ ꯂꯣꯏꯅ, ꯑꯩ ꯇꯧꯔꯔꯣꯏꯕ, ꯑꯩ ꯃꯇꯨꯡ ꯇꯧꯔꯔꯣꯏ꯫" "ꯀꯔꯤꯒꯤ ꯇꯣꯛꯄ? ꯍꯥ? ꯀꯔꯤꯒꯤ ꯇꯣꯛꯄꯅꯣ? ꯅꯈꯣꯡꯒ ꯅꯈꯨꯠꯀꯗꯣ ꯊꯨꯗꯦꯛꯀꯗꯧꯔꯤꯕꯅꯤ ꯍꯧꯖꯤꯛ꯫" "ꯅꯥꯅꯦ ꯍꯥꯏꯕꯅꯦ ꯇꯥꯗ꯫" "ꯑꯩꯅ ꯀꯔꯤ ꯍꯥꯏꯈꯤ ꯉꯁꯥꯏ? ꯑꯩꯅ ꯉꯁꯥꯏ ꯀꯔꯤ ꯍꯥꯏꯈꯤꯒꯦꯕ? ꯑꯩꯗꯤ ꯉꯥꯡꯊꯣꯛꯈꯤꯕ ꯋꯥ ꯉꯥꯛꯀꯅꯤ꯫" "ꯇꯥꯗ, ꯍꯟꯗꯛꯀꯤꯁꯤꯃꯗꯤ ꯉꯥꯛꯄꯤꯔꯣ ꯍꯥꯏꯕꯅꯦ꯫ ꯑꯩ ꯃꯇꯨꯡꯗ ꯑꯃꯨꯛ ꯍꯟꯅ ꯇꯧꯖꯔꯔꯣꯏꯕ ꯑꯩ꯫" ꯃꯈꯨꯠ ꯑꯅꯤ ꯂꯣꯟꯅꯗꯨꯅ ꯃꯥꯒꯤ ꯅꯨꯄꯥꯗ ꯍꯥꯏꯖꯔꯤ ꯇꯅꯤꯛ꯫ ꯑꯗꯨꯕꯨ ꯑꯁꯥꯎꯕ ꯍꯦꯟꯃꯟꯕꯅ ꯀꯔꯤꯁꯨ ꯇꯥꯈꯤꯗ꯭ꯔꯦ ꯀꯣꯔꯧ꯫ ꯃꯈꯣꯡꯗꯨ ꯊꯨꯗꯦꯛꯇ꯭ꯔꯕꯁꯨ ꯃꯈꯨꯠ ꯌꯦꯠꯇꯨꯗꯤ ꯊꯨꯗꯦꯛꯈ꯭ꯔꯦ꯫ ꯇꯅꯤꯛ ꯂꯥꯎ ꯈꯣꯡꯗꯨꯅ ꯀꯞꯄꯤ꯫ "ꯇꯥꯅꯤꯡꯗꯦ, ꯇꯨꯃꯤꯟ ꯂꯩꯌꯣ꯫ ꯁꯤ ꯊꯣꯛꯇꯅꯕ ꯑꯩꯅ ꯀꯔꯤ ꯍꯥꯏꯈꯤ? ꯍꯥ?" "ꯑꯔꯣꯏꯕ ꯑꯣꯏꯔꯒꯦꯅ ꯃꯤꯉꯣꯟꯗꯒꯤ ꯋꯥꯏꯔꯨꯕꯗꯣ ꯌꯣꯟꯊꯣꯛꯀꯦꯅ ꯆꯠꯂꯨꯕꯅꯤ ꯇꯥꯗ꯫ ꯑꯩ ꯃꯇꯨꯡꯗ ꯃꯤꯒꯤ ꯃꯄꯣꯠ ꯋꯥꯏꯔꯒ ꯌꯣꯟꯊꯣꯛꯆꯔꯔꯣꯏꯀꯣ ꯑꯩ꯫ ꯅꯣꯡ ꯐꯥꯗꯣꯛ ꯋꯥꯏꯔꯨꯔꯁꯨ ꯅꯣꯡꯉꯥꯟꯕꯒ ꯁꯠ ꯊꯤꯟꯗꯣꯛꯆꯔꯨꯔꯒꯦ꯫ ꯈꯨꯠꯁꯦ ꯂꯦꯡꯕ ꯌꯥꯗ꯭ꯔꯦ ꯇꯥꯗ꯫ ꯑꯩ ꯈꯨꯠꯁꯦ ꯌꯥꯗ꯭ꯔꯦ꯫" "ꯌꯥꯗ꯭ꯔꯗꯤ ꯌꯦꯡꯉꯨꯁꯨ ꯆꯠꯂꯣ꯫ ꯑꯩꯗꯤ ꯂꯥꯛꯄ ꯉꯝꯃꯣꯏ꯫" ꯇꯅꯤꯛ ꯃꯥꯅ ꯐꯅ ꯊꯦꯝꯅꯧꯗꯅ ꯍꯥꯏꯔꯕꯁꯨ ꯃꯄꯨꯔꯣꯏꯕꯅ ꯈꯨꯠ ꯇꯦꯛꯄ ꯁꯝꯕ ꯆꯠꯃꯤꯟꯅꯁꯤ ꯍꯥꯏꯕ ꯌꯥꯗ꯭ꯔꯦ꯫ ꯃꯊꯟꯇ ꯀꯞ ꯀꯞꯇꯅ ꯆꯠꯂꯤ ꯂꯝꯕꯤꯗꯨꯗ꯫ "ꯃꯤꯒꯤ ꯐꯤ ꯐꯅꯦꯛ ꯁꯅꯥ ꯋꯥꯏꯔꯨꯔꯒ ꯑꯩꯅ ꯑꯋꯥꯏꯕꯅ ꯃꯄꯨ ꯁꯥꯗꯨꯅ ꯌꯣꯟꯊꯣꯛꯂꯨꯕꯒꯤꯅꯤꯀꯣ ꯉꯁꯤ ꯏꯄꯨꯔꯣꯏꯕꯅ ꯈꯨꯠ ꯊꯨꯗꯦꯛꯂꯤꯕꯁꯦ꯫ ꯑꯩꯅꯦ ꯃꯇꯨꯡꯗ ꯃꯤꯒꯤ ꯃꯄꯣꯠꯀ ꯑꯃꯠꯇ ꯋꯥꯏꯖꯔꯔꯣꯏꯀꯣ ꯑꯩ ꯋꯥꯏꯖꯔꯔꯣꯏ꯫ ꯈꯨꯠꯁꯦ ꯇꯦꯛꯄ ꯐꯕꯒ ꯁꯦꯜ ꯊꯣꯛꯄ ꯊꯕꯛ ꯁꯨꯔꯒ ꯂꯦꯞꯁꯤꯟꯖꯔꯒꯦ꯫ ꯑꯌꯣ, ꯌꯣ, ꯌꯣ, ꯌꯣ꯫ ꯅꯥꯏꯅꯦ ꯈꯨꯠꯁꯤꯁꯨ꯫